ꯌꯣꯡꯆꯥꯛ ꯀꯦꯛ ꯀꯦꯛꯅ ꯍꯥꯏꯕꯁꯦ ꯑꯩꯈꯣꯏ ꯇꯥꯕꯗꯤ ꯅꯨꯡꯉꯥꯏꯇꯦ, ꯑꯗꯨꯕꯨ ꯃꯔꯝ ꯑꯃꯗꯤ ꯂꯩꯌꯦꯕ꯫ ꯃꯁꯤ ꯑꯩꯈꯣꯏꯅ ꯂꯥꯏꯔꯤꯛ ꯄꯥꯕ ꯃꯇꯝꯗ to read between the lines ꯍꯥꯏꯅꯀꯣ, ꯌꯥꯝ ꯃꯅꯨꯡꯒꯤ ꯑꯥꯔꯊꯁꯤ ꯌꯥꯎꯅ ꯋꯥꯍꯟꯊꯣꯛ ꯈꯪꯉꯨ ꯍꯥꯏꯕꯁꯦ꯫ ꯃꯦꯝꯆꯥ ꯀꯤꯞꯒꯦꯟꯅꯦ, ꯑꯗꯨꯒ ꯃꯣꯏꯒꯤ ꯃꯟꯇ꯭ꯔꯤ ꯍꯥꯏꯇꯥꯔꯦꯀꯣ, ꯑꯅꯤ ꯑꯃꯈꯛꯅ ꯗꯦꯜꯂꯤꯔꯣꯝꯗꯒꯤ ꯅꯍꯥꯟ ꯐꯣꯡꯗꯣꯛꯈꯤꯕꯗ ꯀꯔꯤ ꯍꯥꯏꯒꯦꯗ, ꯆꯤꯡꯗꯒꯤꯁꯨ ꯇꯝꯗꯒꯤꯁꯨ ꯈꯨꯠꯂꯥꯏ ꯂꯧꯈꯠꯄꯤꯌꯨ ꯍꯥꯏꯌꯦꯕ꯫ ꯃꯁꯤ ꯌꯥꯝ ꯃꯔꯨ ꯑꯣꯏꯕ ꯄꯣꯠ ꯑꯃꯅꯦꯕ꯫ ꯃꯥꯅ ꯕꯐꯔ ꯖꯣꯟ ꯊꯝꯕꯒꯤ ꯃꯊꯧ ꯇꯥꯏ ꯍꯥꯏꯕꯁꯦ, ꯃꯁꯤ ꯑꯩꯈꯣꯏꯅ ꯀꯔꯤꯒꯤꯅꯣ ꯍꯪꯕ ꯌꯥꯏꯕ꯫ ꯇꯝꯄꯥꯛꯇ ꯃꯊꯧ ꯇꯥꯗ꯭ꯔꯦ, ꯇꯝꯄꯥꯛꯇ ꯈꯨꯠꯂꯥꯏ ꯂꯩꯇ꯭ꯔꯦꯕ꯫ ꯆꯤꯡꯗ ꯈꯨꯠꯂꯥꯏ ꯌꯥꯝ ꯂꯩꯔꯤꯕ꯫ ꯃꯣꯏ ꯁꯦꯕꯣꯇꯦꯖ ꯇꯧꯔꯛꯀꯅꯤ ꯍꯥꯏꯕꯒꯤ ꯆꯤꯡꯅꯕ ꯂꯩꯔꯝꯒꯅꯦꯕ꯫ ꯉꯁꯤꯃꯛꯁꯨ ꯈꯕꯔꯒꯤ ꯄꯥꯎꯗ ꯂꯥꯛꯄꯗ ꯀꯥꯡꯆꯨꯞꯂꯣꯝꯒꯤ ꯃꯥꯜꯂꯤꯀꯣ, ꯃꯣꯏꯒꯤ ꯂꯐꯨꯒꯤ ꯐꯥꯔꯝ ꯃꯩ ꯊꯥꯏ ꯀꯥꯏ ꯍꯥꯏꯔꯤꯗꯣ, ꯅꯥꯒꯥꯒꯤꯀꯣ꯫ ꯑꯗꯨꯃꯥꯏꯅ ꯇꯧꯗꯅ ꯃꯉꯣꯟꯗ ꯆꯤꯡꯅꯔꯝꯕ ꯌꯥꯕꯁꯤ ꯍꯧꯖꯤꯛ ꯅꯣꯡꯃꯩꯁꯤꯗꯤ ꯂꯧꯈꯠꯇ꯭ꯔꯤ꯫ ꯁꯨꯗꯒꯤꯁꯨ ꯐꯖꯅ ꯃꯈꯣꯏꯒꯤ ꯀꯩꯅꯣꯗ, ꯀꯦꯝꯞꯇ ꯅꯣꯡꯃꯩ ꯊꯝꯗ꯭ꯔꯤ꯫ ꯅꯣꯡꯃꯩꯁꯤ ꯄꯨꯔ ꯄꯨꯔꯒ ꯆꯠꯄꯁꯤ ꯉꯔꯥꯡ ꯅꯍꯥꯟꯗꯁꯨ ꯌꯥꯝ ꯎꯔꯤꯕꯀꯣ꯫ ꯑꯗꯩ ꯑꯃꯨꯛ ꯁꯨꯒꯤ ꯋꯥꯡꯃꯗ ꯂꯩꯕ ꯅꯣꯡꯃꯩꯁꯦ ꯂꯧꯈꯠꯇꯕꯅꯤꯅ, ꯃꯥꯅ ꯃꯗꯨꯃꯛ ꯗꯥꯏꯔꯦꯛ ꯍꯥꯏꯕꯗꯤ ꯅꯨꯡꯉꯥꯏꯇꯕꯅꯤꯅ, ꯕꯐꯔ ꯖꯣꯟ ꯍꯥꯏꯕꯁꯤ ꯀꯩꯒꯤꯅꯣ ꯍꯥꯏꯕ ꯃꯇꯝꯗ ꯃꯤꯇꯩ ꯆꯪꯕ ꯌꯥꯔꯣꯏ ꯍꯥꯏꯕꯗꯤ ꯅꯠꯇꯦ ꯍꯥꯏꯕ꯫ ꯕꯐꯔ ꯖꯣꯟ ꯍꯥꯏꯕꯗꯤ ꯁꯦꯐ ꯖꯣꯟ ꯍꯥꯏꯕꯒꯨꯝꯕꯅꯦꯕꯀꯣ꯫ ꯑꯗꯨꯅꯗꯤ ꯑꯩꯅ ꯁꯨꯝ ꯈꯟꯕ ꯃꯇꯝꯗ, ꯃꯁꯤ ꯃꯥꯅ ꯗꯥꯏꯔꯦꯛ ꯍꯥꯏꯕꯗꯨꯗꯤ ꯅꯨꯡꯉꯥꯏꯇꯗꯅ ꯏꯟꯗꯥꯏꯔꯦꯛꯂꯤ ꯍꯥꯏꯕ ꯃꯥꯜꯂꯦ꯫ ꯃꯔꯝꯗꯤ ꯀꯩꯅꯣꯗ, ꯕꯐꯔ ꯖꯣꯟ ꯍꯥꯏꯕꯁꯤꯗꯤ ꯒꯣꯔꯃꯦꯟꯒꯤ ꯑꯣꯏꯅꯗꯤ ꯂꯩꯇꯦ꯫ ꯂꯩꯇꯕ ꯄꯣꯠ ꯑꯃ ꯍꯥꯏꯔꯛꯏꯁꯤ ꯀꯔꯤꯅꯣꯗꯤ, ꯃꯥ ꯑꯗꯨꯒꯤ ꯃꯃꯥꯡꯗ ꯅꯨꯃꯤꯠ ꯈꯔꯅꯤꯒꯤꯀꯣ, ꯃꯥ ꯋꯥꯁꯛꯑꯕ ꯃꯇꯨꯡꯗ ꯑꯥꯗ ꯁ꯭ꯇꯦꯠꯃꯦꯟ ꯃꯣꯏ ꯑꯍꯨꯝ ꯄꯤꯕ ꯃꯇꯝꯗ, ꯃꯅꯤꯄꯨꯔꯒꯤ ꯆꯤꯡꯒꯤ ꯑꯃꯁꯨꯡ ꯇꯝꯒꯤ ꯅꯣꯡꯃꯩ ꯂꯧꯈꯠꯄꯤꯌꯨ ꯍꯥꯏꯕꯁꯦ, ꯆꯤꯡꯒꯤ ꯂꯧꯈꯠꯄꯤꯌꯨ ꯍꯥꯏꯇꯥꯔꯒꯗꯤ ꯃꯉꯣꯟꯗ ꯑꯦꯇꯦꯛ ꯇꯧꯔꯛꯄꯁꯨ ꯌꯥꯏꯕꯀꯣ꯫ ꯇꯝꯄꯥꯛꯇ ꯂꯩꯇ꯭ꯔꯦꯗꯤ ꯈꯪꯈ꯭ꯔꯦꯀꯣ꯫ ꯑꯗꯨꯅ ꯃꯣꯏꯗ ꯅꯣꯡꯃꯩꯁꯤ ꯈꯣꯝꯒꯠꯇꯕꯅꯤꯅ ꯑꯩꯈꯣꯏ ꯀꯔꯤꯒꯨꯝꯕ ꯐ꯭ꯔꯤ ꯃꯨꯚꯃꯦꯟ ꯇꯧꯔꯨꯕ ꯃꯇꯝꯗ, ꯅꯠꯇ꯭ꯔꯥ? ꯑꯗꯩ ꯃꯣꯏ ꯑꯁꯣꯝ ꯅꯥꯀꯟ ꯁꯨ ꯀꯥꯡꯕꯨꯅꯁꯨ ꯍꯥꯏꯗꯅ, "ꯆꯠꯂꯣ, ꯇꯧꯕꯇꯕꯨ ꯅꯣꯏ ꯀꯩꯅꯣ ꯌꯥꯎꯔꯒ ꯆꯠꯂꯣ" ꯍꯥꯏꯕꯅꯦꯕ, ꯁꯦꯀ꯭ꯌꯨꯔꯤꯇꯤ ꯌꯥꯎꯔꯒ ꯆꯠꯂꯣ ꯍꯥꯏꯕꯅꯦꯕ꯫ ꯃꯗꯨꯅꯗꯤ ꯌꯥꯗꯦ꯫ ꯍꯧꯖꯤꯛꯇꯤ ꯈꯔ ꯅꯨꯡꯉꯥꯏꯅꯗꯕ, ꯑꯗꯩ ꯒꯣꯔꯃꯦꯟ ꯁꯦꯝꯈ꯭ꯔꯦ, ꯒꯣꯔꯃꯦꯟꯅ ꯃꯣꯏ ꯌꯥꯎꯁꯟꯈ꯭ꯔꯦ꯫ ꯑꯗꯨꯅ ꯑꯩꯈꯣꯏ ꯆꯠꯄ ꯃꯇꯝꯗ ꯅꯣꯡꯃꯩꯗꯤ ꯑꯗꯨꯝ ꯐ꯭ꯔꯤꯗ ꯂꯩꯔꯕꯅꯤꯅ ꯀꯥꯞꯄꯛꯄ ꯌꯥꯏ ꯍꯥꯏꯕꯒꯤ ꯋꯥꯈꯜꯗ ꯃꯥꯅ ꯉꯥꯡꯉꯤꯕꯗꯣ, ꯃꯥꯁꯨ ꯈꯔ ꯃꯆꯤꯟꯁꯦ ꯐ꯭ꯔꯤꯂꯤ ꯑꯣꯏꯅ ꯉꯥꯡꯕ ꯌꯥꯕ ꯅꯠꯇꯦ꯫ ꯃꯥ ꯍꯧꯖꯤꯛ ꯁꯤꯗ ꯂꯥꯛꯄ ꯀꯤꯔꯤꯕꯅꯦꯕ꯫ ꯃꯔꯝꯗꯤ ꯀꯩꯅꯣꯗ, ꯑꯩꯈꯣꯏꯗꯒꯤ ꯅꯠꯇꯦ ꯃꯥꯅ ꯀꯤꯔꯤꯁꯤ, ꯃꯣꯏ ꯃꯁꯦꯟꯗꯒꯤ ꯀꯤꯔꯤꯕꯅꯦꯕ꯫ ꯅꯍꯥꯟꯒꯤ ꯀꯩꯅꯣꯒꯤ ꯌꯨꯝꯒꯤ ꯃꯊꯛ, ꯌꯨꯝ ꯃꯃꯥꯡꯗ ꯑꯦꯇꯦꯛ ꯇꯧꯕꯤꯔꯤꯗꯨꯅꯦꯕ, ꯉꯁꯥꯏ ꯈꯧꯇꯦꯒꯤꯗꯀꯣ꯫ ꯑꯗꯨꯅ ꯁꯤꯒꯨꯝꯕꯒꯤ ꯃꯔꯛꯁꯤꯗ ꯃꯥꯅ ꯍꯥꯏꯔꯤꯕ ꯋꯥꯁꯦ ꯑꯩꯈꯣꯏ ꯌꯥꯝ ꯀꯨꯞꯅ ꯅꯩꯅꯕ ꯆꯪꯉꯤ꯫ ꯑꯗꯨꯒ ꯇꯧꯕꯗꯗꯤ ꯃꯁꯤ ꯃꯥꯅ ꯍꯥꯏꯔꯤꯕꯁꯦ ꯑꯩꯒꯤ ꯋꯥꯈꯜꯗꯗꯤ ꯃꯥꯅ ꯍꯥꯏꯅꯤꯡꯉꯤꯁꯦ ꯀꯩꯅꯣꯗ, ꯅꯣꯏ ꯀꯨꯀꯤꯗꯒꯤ ꯅꯣꯡꯃꯩ ꯂꯧꯈꯠꯄ ꯂꯦꯞꯇ꯭ꯔꯤ, ꯑꯗꯨꯅ ꯗꯦꯟꯖꯔꯅꯤ, ꯑꯗꯨꯅ ꯁꯦꯐ ꯖꯣꯟ ꯊꯝꯕ ꯐꯩꯅ ꯍꯥꯏꯕꯅꯤ ꯍꯥꯏꯗꯅ ꯑꯩꯗꯤ ꯃꯗꯨ ꯑꯣꯏꯔꯝꯒꯗ꯭ꯔꯥ ꯍꯥꯏꯅ ꯑꯩꯒꯤ ꯋꯥꯈꯜꯗ ꯌꯥꯝꯅ ꯆꯤꯡꯅꯕ ꯂꯩ꯫ ꯑꯣꯏꯔꯝꯕꯁꯨ ꯑꯣꯏꯁꯅꯨꯅ ꯈꯜꯂꯤ꯫ ꯑꯗꯨꯒ ꯇꯁꯦꯡꯅ ꯍꯥꯏꯇꯥꯔꯒꯗꯤ ꯂꯝ ꯍꯦꯟꯕ ꯃꯌꯥꯝ ꯂꯩꯔꯒ ꯍꯧꯖꯤꯛ ꯍꯨꯔꯥꯟꯕ ꯌꯥꯗꯦ, ꯑꯗꯩ ꯀꯩꯅꯣ ꯇꯧꯕꯁꯦ, ꯀꯩꯅꯣ, ꯄꯩꯁꯥ ꯆꯥꯕ ꯌꯥꯗꯦ, ꯀꯔꯞꯁꯟ ꯇꯧꯕ ꯌꯥꯗꯦ, ꯁꯤ ꯂꯣ ꯂꯩꯔꯤꯅꯦ ꯑꯗꯨꯝ ꯇꯧꯔꯤꯁꯤꯗꯤ꯫ ꯑꯗꯨꯒꯨꯝꯕꯅꯦꯕꯀꯣ꯫ ꯑꯗꯨꯅ ꯍꯧꯖꯤꯛ ꯅꯣꯡꯃꯩ ꯃꯔꯛꯇꯨꯗ ꯑꯩꯈꯣꯏꯒ ꯆꯪꯉꯨꯔꯒ, ꯀꯩꯅꯣꯁꯤ ꯃꯤ ꯁꯤꯟꯅꯔꯛꯄ ꯇꯥ ꯇꯥꯔꯒꯗꯤ ꯍꯧꯖꯤꯛ ꯃꯌꯥꯝ ꯏꯪꯊꯔꯨꯕ ꯃꯌꯥꯝꯁꯦ ꯑꯃꯨꯛ ꯂꯥꯟ ꯍꯧꯒꯠꯂꯛꯀꯗꯣꯏꯅꯦꯕꯀꯣ꯫ ꯑꯩ ꯃꯗꯨꯒꯤ ꯑꯣꯏꯔꯝꯒꯗ꯭ꯔꯥ ꯍꯥꯏꯅ ꯑꯩ ꯑꯗꯨꯃꯥꯏꯅ ꯆꯤꯡꯅꯕ ꯑꯃꯗꯤ ꯂꯩ꯫ ꯑꯗꯣ ꯃꯁꯦ ꯒꯣꯔꯃꯦꯟꯒꯤ ꯃꯥꯏꯀꯩꯗꯒꯤ ꯀꯩꯅꯣ ꯑꯃꯗꯤ ꯁꯦꯡꯗꯣꯛꯐꯝꯗꯤ ꯊꯣꯛꯏ, ꯑꯣꯐꯤꯁꯤꯌꯦꯜ ꯑꯣꯏꯅ꯫ ꯀꯔꯤꯅꯣ ꯗꯤꯄꯨꯇꯤ CMꯅ ꯍꯥꯏꯔꯤꯕ ꯄꯣꯠꯁꯤ ꯀꯔꯤꯅꯣ ꯍꯥꯏꯕꯁꯦ ꯑꯩꯈꯣꯏ ꯃꯌꯥꯝꯗ ꯆꯤꯡꯅꯔꯤꯁꯤ ꯀꯣꯛꯅꯅꯕꯅꯦ, ꯃꯣꯏ ꯑꯣꯐꯤꯁꯤꯌꯦꯜ ꯑꯃꯗꯤ ꯄꯤꯐꯝ ꯊꯣꯛꯑꯦꯕ꯫ ꯃꯔꯝꯗꯤ ꯀꯩꯅꯣꯗꯤ ꯏꯆꯝ ꯆꯝꯕ ꯑꯃꯅ ꯍꯥꯏꯕ ꯅꯠꯇꯦ, ꯗꯤꯄꯨꯇꯤ CM ꯑꯃꯅ ꯍꯥꯏꯔꯛꯄꯅꯤꯅ ꯃꯈꯣꯏ ꯒꯣꯕꯔꯅꯔ, ꯀꯩꯅꯣꯒꯤ ꯃꯥꯏꯀꯩꯗꯒꯤꯀꯣ, ꯑꯩꯈꯣꯏꯒꯤ ꯁꯦꯀ꯭ꯌꯨꯔꯤꯇꯤꯒꯤ DGꯒꯤ ꯃꯥꯏꯀꯩꯗꯒꯤꯕꯨ ꯑꯣꯏꯔꯣ, ꯆꯤꯐ ꯁꯦꯀ꯭ꯔꯦꯇꯔꯤꯒꯤ ꯃꯥꯏꯀꯩꯗꯒꯤꯕꯨ ꯑꯣꯏꯔꯣ, ꯃꯣꯏ ꯁ꯭ꯇꯦꯠꯃꯦꯟ ꯑꯃꯗꯤ ꯄꯤꯐꯝ ꯊꯣꯛꯑꯦ꯫ ꯀꯥꯗ ꯂꯥꯛꯆꯒꯦ꯫ ꯑꯩꯈꯣꯏꯒꯤ ꯍꯧꯖꯤꯛ ꯍꯧꯖꯤꯛ ꯑꯣꯖꯥꯅꯁꯨ ꯐꯣꯡꯗꯣꯛꯄꯤꯔꯤ, ꯑꯗꯨꯒ MLA ꯖꯣꯏꯀꯤꯁꯟꯅ ꯐꯣꯡꯗꯣꯛꯂꯤꯕ ꯋꯥꯐꯝꯗ ꯁꯦꯟꯇꯔ ꯂꯤꯗꯔꯁꯤꯡꯅ BJP ꯄꯥꯜꯂꯤꯕ ꯃꯈꯩꯗꯤ ꯃꯅꯤꯄꯨꯔꯒꯤ ꯏꯟꯇꯤꯒ꯭ꯔꯤꯇꯤ ꯀꯥꯏꯔꯣꯏ ꯍꯥꯏꯕ ꯋꯥꯐꯝ ꯑꯗꯨꯕꯨ ꯑꯣꯖꯥꯅꯁꯨ ꯐꯣꯡꯗꯣꯛꯄꯤꯈꯤꯕ, BJPꯅ ꯄꯥꯏꯗ꯭ꯔꯒꯗꯤ, ꯑꯇꯣꯞꯄ ꯄꯥꯔꯇꯤꯅ ꯄꯥꯏꯔꯒꯗꯤ, ꯃꯅꯤꯄꯨꯔꯁꯤ ꯀꯥꯏꯔꯒꯗ꯭ꯔꯥ? ꯑꯗꯨꯒ ꯑꯩꯈꯣꯏꯒꯤ ꯍꯧꯖꯤꯛ ꯍꯧꯖꯤꯛ ꯂꯩꯔꯤꯕꯁꯤꯗ ꯃꯅꯤꯄꯨꯔ ꯑꯁꯤ ꯀꯥꯏꯔꯝꯂꯕ꯭ꯔꯥ? ꯍꯥꯟꯅ BJPꯅ ꯄꯥꯟꯗ꯭ꯔꯤꯉꯩ ꯃꯇꯝꯗ ꯃꯅꯤꯄꯨꯔꯁꯤ ꯀꯥꯏꯔꯝꯂꯕ꯭ꯔꯥ? ꯑꯗꯨꯒ ꯍꯧꯖꯤꯛ ꯍꯧꯖꯤꯛ ꯃꯅꯤꯄꯨꯔꯒꯤ ꯑꯣꯏꯔꯤꯕ ꯐꯤꯕꯝꯁꯤꯗ ꯃꯔꯨꯑꯣꯏꯅ ꯃꯅꯤꯄꯨꯔ ꯊꯨꯒꯥꯏꯅꯕ ꯍꯣꯠꯅꯕꯗ BJPꯒꯤ MLAꯁꯤꯡ ꯁꯔꯨꯛ ꯌꯥꯔꯤ ꯍꯥꯏꯕꯁꯤ ꯀꯃꯥꯏꯅ ꯌꯦꯡꯕꯤꯕ? ꯃꯁꯤ, ꯍꯣꯏ, ꯑꯍꯥꯟꯕꯃꯛꯇ ꯑꯩ ꯚꯤꯌꯨꯋꯔ ꯃꯌꯥꯝꯕꯨ ꯈꯨꯔꯨꯝꯖꯔꯤ꯫ ꯃꯁꯤ MLAꯅ, ꯑꯣꯅꯔꯦꯕꯜ MLAꯅ ꯍꯥꯏꯈꯤꯕꯁꯤ, ꯀꯩꯅꯣꯁꯦ, ꯑꯩꯈꯣꯏ BJP, ꯁꯦꯟꯇꯔꯗ BJP ꯂꯩꯔꯤꯕ ꯐꯥꯎꯗꯤ ꯃꯅꯤꯄꯨꯔꯁꯤ ꯀꯥꯏꯍꯜꯂꯣꯏ, ꯀꯥꯏꯔꯣꯏ ꯍꯥꯏꯕꯒꯤ ꯀꯩꯅꯣꯁꯤ, ꯃꯥꯒꯤ ꯊꯥꯖꯕꯗꯣ ꯃꯥꯅ ꯐꯣꯡꯗꯣꯛꯄꯅꯤ꯫ ꯌꯥꯝ ꯐꯩ, ꯑꯗꯨꯕꯨ ꯌꯥꯝ ꯀꯨꯞꯅ ꯅꯩꯅꯕꯗꯤ ꯐꯠꯇꯦ꯫ ꯐꯠꯇꯦ ꯍꯥꯏꯕꯗꯤ ꯀꯔꯤꯅꯣꯅ ꯍꯥꯏꯕ ꯃꯇꯝꯗ, ꯃꯅꯤꯄꯨꯔ ꯀꯥꯏꯅꯅꯕ ꯇꯧꯔꯛꯄꯁꯤꯗꯤ ꯉꯁꯤ ꯉꯔꯥꯡꯗꯒꯤ ꯅꯠꯇꯦ꯫ ꯍꯧꯖꯤꯛ ꯍꯧꯖꯤꯛꯁꯨ ꯃꯗꯨꯒꯤ ꯄꯣꯠ ꯑꯃ ꯑꯗꯨꯝ ꯇꯥꯗꯅ ꯂꯩꯔꯤꯕꯅꯤ꯫ ꯑꯗꯣ ꯍꯧꯖꯤꯛ ꯃꯗꯨ ꯑꯩꯈꯣꯏꯒꯤ ꯄꯣꯂꯤꯇꯤꯀꯦꯜ ꯄꯥꯔꯇꯤꯒꯤ ꯃꯥꯏꯀꯩꯗꯒꯤ ꯉꯥꯡꯉꯛꯄ ꯃꯇꯝꯗꯁꯨ ꯃꯁꯤ ꯑꯩꯈꯣꯏ ꯁ꯭ꯇꯦꯠꯁꯦ ꯑꯃꯠꯇꯅꯤ ꯍꯥꯏꯅ ꯈꯜꯂꯒ ꯉꯥꯡꯕꯅ ꯐꯩ꯫ ꯃꯔꯝꯗꯤ ꯀꯩꯅꯣꯗ ꯉꯁꯤ ꯉꯔꯥꯡ ꯊꯣꯛꯏꯕꯁꯤꯅ ꯃꯈꯥꯔꯣꯝꯗꯒꯤ ꯂꯥꯛꯄ ꯀꯨꯀꯤꯅꯦ ꯍꯥꯏꯖꯕꯀꯣ, ꯃꯣꯏ ꯀꯥꯡꯕꯨ ꯈꯔꯅ ꯇꯧꯔꯛꯄ, ꯃꯣꯏꯁꯦ ꯋꯤꯠ ꯀꯣ ꯌꯨꯁ ꯑꯣꯐ ꯐꯣꯔꯁ, ꯃꯣꯏꯒꯤ ꯅꯣꯡꯃꯩ ꯃꯇꯣꯟꯗ ꯇꯧꯔꯒ ꯃꯅꯤꯄꯨꯔꯁꯤ ꯊꯨꯒꯥꯏꯗꯕ ꯌꯥꯔꯣꯏ ꯍꯥꯏꯕꯒꯤ ꯃꯑꯣꯡꯗ ꯇꯧꯔꯛꯄꯒꯤ ꯄꯣꯠ ꯑꯃꯅꯤ꯫ ꯃꯁꯤ ꯅꯠꯇꯕ ꯌꯥꯝ ꯃꯊꯥ ꯁꯥꯕ, ꯌꯥꯝ ꯈꯣꯡꯊꯥꯡ ꯇꯧꯅ ꯑꯩꯈꯣꯏ ꯀꯩꯅꯣ ꯁꯤꯗꯩꯁꯤꯗ ꯑꯩꯈꯣꯏ ꯑꯋꯥꯡꯂꯣꯝꯒꯤ ꯃꯥꯏꯀꯩꯗꯒꯤꯀꯣ, ꯑꯩꯈꯣꯏ ꯃꯣꯏꯒꯤ ꯒ꯭ꯔꯦꯇꯔ ꯍꯥꯏꯗꯅ, ꯅꯠꯇ꯭ꯔꯒꯅ ꯃꯣꯏ ꯁꯥꯎꯗꯔꯟ ꯍꯥꯏꯗꯅ ꯑꯃ, ꯑꯩ ꯃꯃꯤꯡꯐꯥꯎ ꯄꯟꯅꯤꯡꯗꯦ, ꯅꯨꯡꯉꯥꯏꯇꯦꯕꯀꯣ, ꯑꯩꯈꯣꯏ ꯃꯁꯦꯟ ꯉꯥꯛꯇꯅꯤꯅ꯫ ꯑꯁꯤꯒꯤ ꯃꯊꯥ ꯌꯥꯝ ꯁꯥꯕꯁꯦ, ꯃꯁꯤ ꯌꯥꯝ ꯀꯨꯏꯅ ꯂꯥꯛꯈ꯭ꯔꯕꯅꯦꯕ꯫ ꯑꯗꯨꯅ ꯃꯁꯤ ꯃꯅꯤꯄꯨꯔ ꯀꯥꯏꯅꯅꯕ ꯇꯧꯕꯁꯤꯗꯤ ꯄꯥꯔꯇꯤ ꯑꯃꯈꯛꯀꯤꯗ ꯅꯠꯇꯦ꯫ ꯄꯥꯔꯇꯤꯁꯤꯡꯁꯤꯅ ꯃꯣꯏꯅ ꯄꯥꯜꯂꯤꯉꯩꯗ ꯃꯁꯤꯒꯤ ꯑꯋꯥꯕꯁꯤ ꯃꯥꯌꯣꯛꯅꯔꯛꯑꯕꯅꯦ꯫ ꯃꯁꯤꯃ ꯑꯩꯈꯣꯏ ꯈꯪꯕ ꯐꯩ꯫ ꯑꯗꯨꯅ ꯉꯁꯥꯏꯒꯤꯀꯣ, ꯑꯩꯈꯣꯏꯒꯤ ꯉꯁꯥꯏꯒꯤ ꯃꯥꯒꯤ ꯀ꯭ꯔꯦꯗꯤꯠꯁꯦ, ꯀ꯭ꯔꯦꯗꯤꯠꯁꯤꯒꯤ ꯃꯇꯥꯡꯁꯤꯗ ꯑꯩꯈꯣꯏꯅ ꯌꯥꯝ ꯀꯟꯅ ꯅꯩꯅꯕ ꯑꯃ ꯆꯪꯉꯦꯕ꯫ ꯀꯥꯏꯍꯜꯂꯣꯏ ꯍꯥꯏꯕ ꯁꯤ ꯈꯛꯇꯅꯗꯤ ꯑꯩꯈꯣꯏ ꯌꯥꯔꯣꯏ꯫ ꯃꯥꯒꯤ ꯄ꯭ꯂꯥꯟ ꯄꯣꯂꯤꯁꯤ ꯀꯔꯤ ꯂꯩꯒꯦ ꯑꯗꯨ ꯌꯦꯡꯒꯗꯧꯅꯤ꯫ ꯑꯩꯈꯣꯏ ꯁꯣꯝ ꯅꯥꯀꯟꯗ ꯀꯩꯅꯣ ꯇꯧꯕ ꯃꯇꯝꯗ ꯑꯩꯈꯣꯏꯒꯤ ꯌꯥꯝ ꯁꯝꯅ ꯍꯥꯏꯔꯕꯗ ꯑꯩꯈꯣꯏꯒꯤ ꯅꯥꯒꯥꯅꯤ ꯍꯥꯏꯕ ꯏꯆꯤꯟ ꯏꯅꯥꯎꯁꯤꯡꯅ ꯇꯧꯔꯛꯄ ꯃꯇꯝꯗ ꯃꯈꯣꯏꯗ ꯑꯃ ꯑꯣꯏꯔꯁꯨ ꯑꯃ ꯑꯣꯏꯔꯁꯨ ꯃꯣꯏꯗꯤ ꯏꯟꯗꯤꯖꯤꯅꯁꯅꯦꯕ꯫ ꯏꯟꯗꯤꯖꯤꯅꯁ ꯄꯤꯄꯜꯅꯤ, ꯃꯣꯏꯁꯦ ꯂꯥꯟꯅ ꯂꯝꯖꯤꯡꯕꯒꯨꯝꯕꯔꯥ ꯅꯠꯇ꯭ꯔꯒ ꯅꯨꯡꯉꯥꯏꯇꯕꯒꯨꯝꯕ ꯑꯃ ꯊꯣꯛꯄꯗꯒꯤꯔꯥ ꯃꯈꯣꯏꯁꯦ ꯃꯈꯣꯏꯒꯤꯁꯨ ꯇꯣꯉꯥꯟꯕ ꯅꯦꯁꯟ ꯑꯃ ꯃꯣꯏ ꯁꯥꯒꯠꯂꯛꯄꯅꯦꯕ꯫ ꯃꯣꯏꯗ ꯃꯣꯏꯒꯤ ꯅꯦꯁꯅꯦꯂꯤꯇꯤ ꯃꯥꯡꯉꯛꯄꯗꯒꯤ, ꯌꯥꯝ ꯁꯝꯅ ꯍꯥꯏꯔꯕꯗ ꯃꯈꯣꯏꯗ ꯅꯦꯁꯅꯦꯂꯤꯇꯤ ꯄꯤꯗꯕꯅꯤ ꯀꯣ꯫ ꯏꯟꯗꯤꯖꯤꯅꯁ ꯄꯤꯄꯜꯒꯤꯀꯣ, the right of indigenous people ꯍꯥꯏꯗꯅ ꯌꯨꯅꯥꯏꯇꯦꯗ ꯅꯦꯁꯟꯁꯅ ꯉꯁꯥꯏꯒꯤ ꯃꯣꯏꯒꯤ ꯐꯣꯡꯕ ꯂꯥꯏꯔꯤꯛ ꯑꯃꯗ ꯃꯣꯏꯅ ꯍꯥꯏꯁꯤ ꯀꯩꯅꯣꯗꯀꯣ, "Every member of a indigenous community has the right to belong to a nationality" ꯍꯥꯏꯗꯅ, ꯅꯦꯁꯟ ꯑꯃꯗ ꯕꯤꯂꯣꯡ ꯇꯧꯕꯒꯤ ꯃꯈꯣꯏꯒꯤ ꯔꯥꯏꯠꯁꯦꯅ ꯍꯥꯏꯔꯛꯄꯗꯒꯤꯗꯤ ꯑꯩꯈꯣꯏꯒꯤ ꯃꯅꯤꯄꯨꯔ ꯍꯥꯏꯗꯅ ꯂꯩꯔꯝꯃꯤꯕ ꯅꯦꯁꯟꯍꯨꯗꯁꯤ ꯅꯠꯇꯕ ꯇꯣꯉꯥꯟꯕ ꯃꯈꯣꯏꯒꯤ ꯅꯦꯁꯅꯦꯂꯤꯖꯝ ꯑꯃ ꯁꯥꯒꯠꯂꯛꯄꯅꯦꯕ꯫ ꯑꯁꯤꯃ ꯂꯩꯈ꯭ꯔꯦ꯫ ꯑꯗꯨꯅ ꯁꯥꯒꯠꯂꯛꯄ ꯃꯇꯝꯁꯤꯗ ꯉꯁꯥꯏꯒꯤ ꯃꯗꯨꯒꯤꯗꯣ ꯍꯧꯖꯤꯛ ꯌꯥꯝ ꯋꯥꯅ ꯃꯗꯨ ꯉꯁꯥꯏꯒꯤ ꯏꯪꯊꯅꯗꯅ ꯍꯧꯖꯤꯛꯁꯨ ꯑꯗꯨꯝ ꯇꯧꯔꯤꯕꯅꯤ꯫ ꯍꯧꯖꯤꯛ ꯃꯣꯏ ꯀꯣ, ꯐ꯭ꯔꯦꯝꯋꯥꯔꯛ ꯑꯦꯒ꯭ꯔꯤꯃꯦꯟ ꯍꯥꯏꯅ ꯂꯩꯔꯒ ꯃꯣꯏ ꯑꯗꯨ ꯂꯣꯏꯁꯤꯟꯕꯤꯌꯣꯅ ꯍꯥꯏꯔꯤꯕꯅꯦꯕ꯫ ꯐ꯭ꯔꯦꯝꯋꯥꯔꯛ ꯑꯦꯒ꯭ꯔꯤꯃꯦꯟꯁꯦ ꯀꯨꯏꯃꯟꯈ꯭ꯔꯦ, ꯑꯩꯈꯣꯏꯒꯤꯁꯨ ꯑꯁꯦꯡꯕ ꯑꯃꯗꯤ ꯈꯪꯍꯟꯕꯤꯌꯣꯅ ꯍꯥꯏꯔꯤꯕꯅꯤ꯫ ꯃꯁꯤ ꯂꯩꯔꯦ꯫ ꯑꯗꯒꯤ ꯑꯇꯣꯞꯄ ꯑꯃꯅ ꯑꯃꯨꯛ ꯁꯤꯒꯤ ꯇꯥꯟꯖꯥꯁꯤꯗ ꯀꯃꯥꯏꯅ ꯇꯧꯒꯦꯅ ꯍꯥꯏꯕ ꯃꯇꯝꯗ, ꯑꯩꯈꯣꯏꯒꯤ ꯍꯧꯖꯤꯛꯀꯤ ꯊꯣꯛꯂꯛꯏꯁꯤꯗꯤ ꯀꯗꯥꯏꯗꯒꯤ ꯊꯣꯛꯄꯅꯣ ꯍꯥꯏꯕꯁꯦ ꯑꯃꯅ ꯑꯃꯗ ꯇꯥꯏꯅꯗ꯭ꯔꯒꯁꯨ ꯏꯈꯪ ꯈꯪꯉꯦ꯫ ꯃꯔꯝꯗꯤ ꯀꯩꯅꯣꯗ, ꯑꯩꯈꯣꯏ ꯏꯟꯗꯤꯖꯤꯅꯁ ꯃꯁꯦꯟ ꯇꯧꯅꯕ ꯅꯠꯇ꯭ꯔꯦꯕ ꯁꯤꯗꯗꯤ꯫ ꯉꯁꯥꯏꯒꯤ ꯍꯧꯖꯤꯛꯀꯤ ꯂꯥꯛꯏꯕ ꯄꯣꯠꯁꯤꯃꯗꯤ ꯅꯟ ꯏꯟꯗꯤꯖꯤꯅꯁꯀꯤ ꯄꯣꯠ ꯑꯃ ꯏꯐꯣꯡ ꯐꯣꯡꯉꯦ꯫ ꯑꯗꯒꯤ ꯑꯇꯣꯞꯄ ꯑꯃꯅ, ꯑꯃꯗꯨꯗꯤ ꯄꯣꯂꯤꯇꯤꯀꯦꯜ ꯃꯨꯚꯃꯦꯟ ꯇꯧꯔꯒ ꯂꯥꯛꯄꯅꯤ꯫ ꯃꯈꯣꯏꯒꯤꯗꯤ ꯆꯨꯝꯒꯦꯔꯥ ꯂꯥꯟꯒꯦꯔꯥ, ꯃꯣꯏꯗꯤ ꯒꯣꯔꯃꯦꯟ ꯏꯟ ꯑꯦꯛꯖꯥꯏꯜ ꯍꯥꯏꯗꯅ ꯇꯧꯔꯒ ꯁꯦꯝꯃꯒ ꯃꯣꯏꯗꯤ ꯇꯧꯔꯛꯑꯦꯕ꯫ ꯁꯣꯝ ꯅꯥꯀꯟꯗꯗꯤ ꯗ꯭ꯔꯒꯀꯤ ꯃꯥꯐꯤꯌꯥ ꯈꯔꯅꯀꯣ, ꯈꯨꯠꯂꯥꯏ ꯃꯌꯥꯝ ꯑꯃ ꯄꯥꯏꯔꯒ ꯒꯣꯔꯃꯦꯟꯗ ꯔꯦꯟꯁꯝ ꯇꯥꯜꯂꯛꯄꯅꯦꯕ꯫ ꯑꯩꯈꯣꯏ ꯅꯣꯏꯒꯤ ꯁꯤꯒꯨꯝꯕ ꯈꯔ ꯇꯧꯔꯦ, ꯑꯩꯈꯣꯏꯒꯤꯁꯨ ꯇꯧꯔꯛꯎ ꯀꯥꯏꯅꯀꯣ꯫ ꯁꯤꯒꯨꯝꯕꯒꯤ ꯃꯑꯣꯡꯗ ꯂꯥꯛꯄꯅꯤ꯫ ꯑꯗꯨꯅ ꯃꯁꯤ ꯌꯥꯝ ꯁꯝꯅ ꯍꯥꯏꯔꯕꯗ ꯃꯁꯤꯒꯤ ꯄꯣꯠꯁꯦ ꯂꯤꯁꯥꯡ ꯁꯦꯡꯅ ꯆꯠꯊꯕ ꯄꯣꯠꯅꯤ, ꯑꯗꯨꯗꯤ ꯑꯩꯈꯣꯏ ꯍꯥꯏꯅꯤꯡꯗ꯭ꯔꯦ꯫ ꯃꯔꯝꯗꯤ ꯄꯣꯄꯨꯂꯦꯁꯟꯒꯤ ꯗꯦꯃꯣꯒ꯭ꯔꯥꯐꯤ ꯆꯦꯟꯖ ꯇꯧꯔꯛꯄ, ꯑꯗꯒꯤ ꯉꯁꯥꯏꯒꯤ ꯚꯤꯂꯦꯖꯀꯤꯀꯣ ꯆꯦꯟꯖ ꯇꯧꯔꯛꯄ ꯃꯌꯥꯝꯁꯤ ꯑꯩꯈꯣꯏꯒꯤ ꯉꯁꯥꯏꯒꯤ ꯎ ꯍꯥꯏꯒꯗ꯭ꯔꯥ ꯎꯗꯦ ꯍꯥꯏꯒꯗ꯭ꯔꯥ, ꯃꯁꯤ ꯃꯁꯤꯁꯤꯡ ꯇꯧꯔꯛꯄꯗꯒꯤꯗꯤ ꯑꯩꯈꯣꯏꯒꯤ ꯀꯩꯅꯣꯅꯀꯣ, ꯍꯥꯟꯅꯒꯤ ꯍꯧꯖꯤꯛ ꯑꯦꯛꯁ ꯆꯤꯐ ꯃꯤꯅꯤꯁꯇꯔꯒꯤ ꯃꯇꯝꯗ ꯉꯁꯥꯏꯒꯤ ꯃꯥꯅ ꯌꯥꯝ ꯆꯥꯎꯕ ꯆꯩꯊꯦꯡꯗꯣ ꯐꯪꯈꯤꯕꯗꯒꯤ ꯑꯩꯈꯣꯏꯒꯤꯀꯣ ꯉꯁꯥꯏꯒꯤ ꯗ꯭ꯔꯒꯀꯤ ꯃꯣꯏꯅ ꯄꯣꯄꯤ ꯌꯥꯝ ꯆꯥꯎꯅ ꯊꯥꯖꯤꯜꯂꯝꯕ, ꯑꯗꯒꯤ ꯌꯥꯝ ꯍꯦꯟꯅꯀꯣ ꯉꯁꯥꯏꯒꯤ ꯑꯩꯈꯣꯏꯒꯤ ꯔꯤꯖꯥꯔꯚ ꯐꯣꯔꯦꯁꯁꯦ ꯌꯥꯝ ꯀꯟꯅ ꯍꯦꯟꯖꯜꯂꯛꯄ ꯍꯥꯏꯕꯨ ꯑꯩꯈꯣꯏꯒꯤ ꯏꯅꯥꯛ ꯏꯅꯥꯛꯇ ꯂꯩꯔꯤꯕ ꯆꯤꯡꯁꯤꯡꯁꯤꯗ ꯃꯣꯏꯅ ꯇꯧꯈꯠꯂꯛꯏꯕ ꯃꯌꯥꯝꯗꯣ ꯎꯕꯗꯒꯤ ꯉꯁꯥꯏꯒꯤꯀꯣ, "ꯑꯦ, ꯁꯤꯗꯤ ꯌꯥꯔꯔꯣꯏꯅ" ꯍꯥꯏꯗꯅ ꯇꯧꯔꯨꯕꯗꯒꯤ ꯃꯁꯦ ꯃꯣꯏ ꯑꯦꯛꯁꯄ꯭ꯂꯣꯠ ꯇꯧꯕꯅꯤ꯫ ꯈꯨꯗꯣꯡꯆꯥꯕꯅ ꯀꯔꯤꯗ ꯂꯧꯏ? ꯃꯤꯇꯩꯅ ꯀꯩꯅꯣ, ꯁꯦꯗꯨꯜ ꯇ꯭ꯔꯥꯏꯕ ꯇꯥꯟꯕꯒꯤ ꯑꯣꯔꯗꯔ ꯑꯃ ꯊꯣꯛꯂꯛꯑꯦ ꯀꯣꯔꯠꯇꯒꯤ ꯍꯥꯏꯔꯒ ꯃꯗꯨꯗ ꯅꯃꯥ ꯊꯣꯡꯉꯒ ꯂꯧꯈꯤꯕꯅꯦ꯫ ꯑꯗꯣ ꯃꯁꯤ ꯇꯧꯔꯦ, ꯑꯗꯒꯤ ꯊꯣꯛꯈ꯭ꯔꯦ ꯊꯧꯗꯣꯛꯁꯤꯀꯣ꯫ ꯑꯗꯣ ꯍꯧꯖꯤꯛꯁꯨ ꯌꯦꯡꯕ ꯃꯇꯝꯗ ꯃꯌꯥꯝꯒꯤ ꯑꯄꯥꯝꯕ ꯍꯥꯏꯒꯗ꯭ꯔꯥ, ꯀꯔꯤ ꯍꯥꯏꯒꯗꯒꯦ, ꯃꯈꯣꯏꯁꯨ ꯂꯤꯗꯔꯁꯤꯞ ꯆꯦꯟꯖ ꯇꯧꯔꯦ꯫ ꯒꯣꯔꯃꯦꯟ ꯍꯣꯡꯕꯗꯤ ꯅꯠꯇꯦꯀꯣ, ꯃꯣꯏ ꯄꯥꯔꯇꯤꯅꯅꯤ꯫ ꯂꯤꯗꯔꯁꯤꯞ ꯆꯦꯟꯖ ꯇꯧꯕ ꯃꯇꯝꯗ ꯑꯅꯧꯕ ꯂꯥꯛꯏꯕ ꯂꯤꯗꯔꯁꯤꯡꯒꯤ ꯃꯈꯥꯗ ꯍꯧꯖꯤꯛꯁꯦꯀꯣ, ꯃꯣꯏ ꯂꯣꯏꯅꯃꯛꯀꯤ ꯄꯨꯛꯅꯤꯡꯁꯦ ꯐꯥꯊꯅꯔꯒ ꯉꯁꯥꯏꯒꯤ ꯀꯩꯅꯣꯗ ꯄꯤꯁ ꯑꯦꯟ the ꯇ꯭ꯔꯥꯟꯀ꯭ꯋꯤꯂꯤꯇꯤ ꯄꯨꯔꯛꯅꯕ ꯌꯥꯝ ꯀꯟꯅ ꯍꯣꯠꯅꯔꯤꯕ꯫ ꯃꯁꯤ ꯇꯧꯕꯁꯦ ꯑꯍꯥꯟꯕꯗꯗꯤ ꯃꯈꯣꯏꯒꯤ ꯃꯗꯨꯗ ꯌꯥꯎꯔꯤꯕ ꯃꯈꯣꯏꯒꯤ ꯆꯤꯡꯒꯤ ꯍꯥꯏꯇꯥꯔꯦꯀꯣ, ꯃꯈꯣꯏꯒꯤ ꯖꯣꯃꯤ ꯀꯥꯡꯕꯨꯒꯤ, ꯑꯗꯒꯤ ꯃꯥꯔ ꯀꯥꯡꯕꯨꯒꯤ, ꯑꯗꯒꯤ ꯑꯩꯈꯣꯏꯒꯤ ꯊꯥꯗꯧꯒꯤ ꯂꯨꯆꯤꯡꯕꯁꯤꯡꯁꯤꯗ ꯃꯣꯏ ꯊ꯭ꯔꯤꯇꯟ ꯇꯧꯗꯅ ꯈꯣꯠꯇꯅ ꯇꯧꯔꯝꯕꯗꯣ ꯍꯧꯖꯤꯛ ꯈꯔ ꯃꯈꯩꯗꯤ ꯂꯣꯏꯅ ꯇꯞꯅ ꯇꯞꯅ ꯁꯨꯝ ꯐꯥꯊꯔꯛꯑꯦꯕꯀꯣ꯫ ꯑꯗꯨꯅꯗꯤ ꯃꯗꯨꯃꯛꯅꯁꯨ ꯑꯣꯏꯔꯝꯕ ꯌꯥꯏꯑꯕ꯫ ꯉꯁꯥꯏꯒꯤ ꯑꯩꯈꯣꯏꯒꯤ ꯑꯣꯅꯔꯦꯕꯜ ꯖꯣꯏꯀꯤꯁꯟꯅꯒ ꯍꯥꯏꯔꯤꯁꯦ, ꯑꯩꯈꯣꯏ BJP ꯂꯩꯔꯤ ꯐꯥꯎꯕꯗꯤ ꯃꯁꯤ ꯑꯩꯈꯣꯏꯒꯤ ꯃꯅꯤꯄꯨꯔ ꯀꯥꯏꯔꯣꯏ ꯀꯥꯏ ꯍꯥꯏꯕꯁꯦ꯫ ꯃꯔꯝꯗꯤ ꯀꯩꯅꯣꯗ ꯍꯧꯖꯤꯛ ꯍꯧꯖꯤꯛ ꯃꯈꯣꯏ ꯍꯧꯖꯤꯛ ꯑꯩꯈꯣꯏꯅ ꯁꯨꯝ ꯆꯤꯡꯅꯔꯝꯃꯗꯤ ꯃꯁꯤꯒꯤ ꯃꯨꯚꯃꯦꯟꯁꯤ ꯍꯦꯟꯅ ꯀꯟꯈꯠꯂꯛꯀꯗ꯭ꯔꯥ ꯍꯥꯏꯅ ꯆꯤꯡꯅꯔꯝꯃꯅꯤ꯫ ꯑꯗꯨꯕꯨ ꯍꯧꯖꯤꯛꯇꯤ ꯇꯞꯅ ꯇꯞꯅ ꯁꯨꯝ ꯃꯩꯅꯥꯁꯦ ꯁꯨꯝ ꯁꯠꯈꯤꯕꯗꯧꯅ ꯇꯧꯔꯦꯕ꯫ ꯑꯗꯒꯤ ꯃꯈꯣꯏꯁꯤꯡꯁꯤꯁꯨ ꯌꯥꯝ ꯀꯟꯅ ꯂꯥꯎꯔꯝꯕꯗꯨꯁꯨ ꯑꯃ ꯑꯅꯤꯈꯛꯇꯒꯤ ꯍꯦꯟꯅ ꯂꯩꯇ꯭ꯔꯦ꯫ ꯑꯗꯨꯁꯨ ꯌꯥꯝ ꯀꯟꯅ ꯚꯣꯀꯦꯜ ꯑꯣꯏꯕ ꯉꯝꯗ꯭ꯔꯦ꯫ ꯌꯥꯝ ꯁꯝꯅ ꯍꯥꯏꯔꯕꯗ ꯉꯁꯥꯏꯒꯤ ꯍꯧꯖꯤꯛꯀꯤ ꯃꯈꯣꯏꯒꯤ ꯂꯥꯎꯔꯤꯕ ꯀꯥꯡꯕꯨꯗꯨ ꯇꯁꯦꯡꯅ ꯑꯆꯨꯝꯕ ꯂꯦꯖꯤꯇꯤꯃꯦꯁꯤ ꯑꯃꯒ ꯂꯣꯏꯅꯅ ꯂꯥꯎꯕ ꯑꯣꯏꯇꯥꯔꯒꯗꯤ ꯃꯄꯥꯡꯒꯜꯁꯦ ꯁꯨꯝ, "ꯑꯩꯈꯣꯏꯁꯦ ꯅꯝꯁꯤꯟꯕꯤꯈ꯭ꯔꯦꯅ" ꯍꯥꯏꯕ ꯃꯇꯝꯗ ꯃꯄꯥꯡꯒꯜꯁꯦ ꯁꯨꯝ ꯀꯟꯈꯠꯂꯛꯀꯗꯧꯗꯨꯗ ꯃꯣꯏꯗꯤ ꯏꯂꯤꯖꯤꯇꯤꯃꯦꯠ ꯀꯣꯖ ꯑꯃꯗ ꯂꯥꯛꯄꯅꯤꯅ ꯃꯣꯏꯁꯦ ꯍꯧꯖꯤꯛ ꯃꯊꯤ ꯐꯣꯡꯕ ꯉꯝꯃꯛꯇꯕꯒꯤ ꯄꯣꯠ ꯑꯃ ꯂꯥꯛꯑꯦꯕꯀꯣ꯫ ꯑꯗꯨꯅꯗꯤ ꯁꯤꯒꯤ ꯄꯣꯠ ꯂꯥꯛꯄ ꯃꯇꯝꯁꯤꯗ ꯑꯩ ꯑꯗꯨ ꯑꯗꯥꯗꯤ ꯍꯥꯏꯅꯤꯡꯗꯦ꯫ ꯑꯗꯨꯒ ꯇꯧꯕꯇꯕꯨ ꯍꯧꯖꯤꯛꯀꯤ ꯀꯩꯅꯣꯒꯤ ꯑꯩꯈꯣꯏꯒꯤ ꯀꯩꯅꯣꯅ, BJPꯒꯤ ꯍꯧꯖꯤꯛꯀꯤ ꯂꯩꯔꯤꯕ ꯁꯦꯟꯇ꯭ꯔꯦꯜꯒꯤ ꯂꯩꯉꯥꯛꯅ ꯍꯥꯏꯕ ꯇꯥꯔꯦꯀꯣ꯫ ꯑꯗꯣ ꯍꯧꯖꯤꯛꯃꯛ ꯑꯗꯨꯝ ꯑꯩꯈꯣꯏ ꯈꯪꯉꯤꯁꯤꯅꯦ, ꯑꯗꯨꯝ ꯍꯌꯦꯡ ꯍꯪꯆꯤꯠ ꯃꯣꯏ ꯆꯠꯅꯔꯒ ꯑꯗꯒꯤꯗꯤ ꯄꯣꯔꯠꯐꯣꯂꯤꯑꯣ ꯄꯤꯕ, ꯑꯗꯒꯤ ꯃꯟꯇ꯭ꯔꯤ ꯆꯥꯎꯊꯣꯛꯄꯒꯤ, ꯃꯤꯅꯤꯁꯇ꯭ꯔꯤ ꯆꯥꯎꯊꯣꯛꯄꯒꯤ ꯋꯥꯐꯝ ꯈꯟꯅꯒꯅꯤ ꯀꯥꯏ ꯍꯥꯏꯔꯤꯗꯣ, ꯑꯗꯨꯗꯁꯨ ꯉꯁꯥꯏꯒꯤ ꯄꯦꯜꯍꯧꯗꯕ ꯃꯌꯥꯝ ꯑꯃ ꯑꯦꯀꯣꯃꯣꯗꯦꯠ ꯇꯧꯔꯛꯀꯗ꯭ꯔꯥ ꯍꯥꯏꯅ ꯈꯜꯂꯤ꯫ ꯃꯁꯤꯒꯤ ꯃꯇꯥꯡꯗꯗꯤ ꯑꯩꯅ ꯑꯃꯨꯛ ꯍꯟꯅ ꯍꯥꯏꯖꯅꯤꯡꯕꯗꯤ, ꯍꯧꯖꯤꯛ ꯃꯅꯤꯄꯨꯔꯒꯤ ꯑꯣꯏꯕ ꯌꯥꯕ ꯃꯟꯇ꯭ꯔꯤꯁꯦ ꯃꯁꯤꯡ 12 ꯈꯛꯇꯅꯤ꯫ ꯑꯗꯨꯕꯨ ꯑꯩꯈꯣꯏꯒꯤ ꯀꯩꯅꯣꯁꯤꯡꯁꯦ, ꯑꯩꯈꯣꯏꯒꯤ ꯃꯅꯤꯄꯨꯔꯗ ꯂꯩꯔꯤꯕ ꯑꯦꯁꯄꯤꯔꯦꯁꯟ ꯃꯌꯥꯝꯁꯤꯡꯁꯦ ꯌꯦꯡꯉꯒꯗꯤ, ꯃꯁꯤ ꯑꯩꯈꯣꯏꯒꯤ ꯑꯣꯔꯗꯤꯅꯥꯟꯁꯀꯨꯝꯕ ꯑꯃ ꯆꯂꯥꯏꯔꯒ ꯃꯅꯤꯄꯨꯔꯗꯗꯤ ꯀꯩꯅꯣꯁꯦ, ꯃꯤꯅꯤꯁꯇ꯭ꯔꯤꯌꯦꯜ ꯁ꯭ꯇꯔꯦꯡꯁꯦ ꯃꯁꯤ 20 ꯐꯥꯎꯗꯤ ꯂꯩꯕ ꯌꯥꯅꯤ ꯀꯥꯏꯅ ꯇꯧꯔꯒꯗꯤ ꯑꯃꯨꯛ ꯍꯦꯟꯅ ꯑꯩꯈꯣꯏꯒꯤ ꯃꯗꯨꯗ ꯑꯣꯏꯇꯥꯔꯒꯗꯤ ꯑꯃꯨꯛ ꯍꯦꯟꯅ ꯃꯅꯤꯄꯨꯔꯒꯤ ꯏꯔꯥꯡꯁꯤ ꯅꯝꯊꯕꯗ, ꯀꯩꯅꯣꯁꯦ, ꯊꯣꯛꯍꯟꯗꯕꯗꯀꯣ, ꯃꯁꯤ ꯌꯥꯝ ꯍꯦꯟꯅ ꯃꯇꯦꯡ ꯑꯣꯏꯒꯅꯤ ꯈꯜꯂꯤ꯫ ꯑꯗꯨꯒ ꯍꯧꯖꯤꯛꯀꯤ ꯑꯍꯥꯟꯕ ꯔꯥꯎꯟꯗꯗꯤ ꯍꯧꯖꯤꯛꯀꯤ ꯋꯥꯐꯝꯁꯤꯡꯁꯤ ꯊꯝꯃꯒ ꯉꯁꯥꯏꯒꯤ ꯍꯧꯖꯤꯛ BJPꯅ ꯇꯧꯔꯛꯏꯕ ꯉꯁꯥꯏꯒꯤ ꯃꯥꯒꯤ ꯀꯩꯅꯣꯁꯦ, ꯄ꯭ꯂꯥꯟꯁꯤꯡ, ꯑꯗꯨꯒ ꯍꯧꯖꯤꯛ ꯑꯩꯈꯣꯏꯒꯤ ꯐꯤꯜꯗ ꯑꯩꯈꯣꯏꯅ ꯎꯔꯤꯕꯁꯤꯡꯁꯤ ꯌꯦꯡꯕ ꯇꯥꯔꯒꯗꯤ ꯍꯧꯖꯤꯛꯁꯤ ꯃꯔꯨꯑꯣꯏꯅ ꯆꯥꯎꯈꯠ ꯊꯧꯔꯥꯡꯂꯣꯝꯗ ꯌꯥꯝ ꯀꯟꯅ ꯆꯪꯁꯤꯜꯂꯦ꯫ IDPꯁꯤꯡꯁꯤꯁꯨ ꯑꯗꯨꯗꯤ ꯑꯩ ꯁꯦꯀꯦꯟ ꯔꯥꯎꯟꯗ ꯂꯥꯛꯆꯔꯒꯦ, ꯌꯥꯝ ꯆꯥꯎꯃꯟꯈ꯭ꯔꯅꯤꯀꯣ꯫ ꯑꯗꯨꯅ ꯃꯁꯤ ꯎꯔꯨꯕ ꯃꯇꯝꯗ ꯉꯁꯥꯏꯒꯤ ꯍꯧꯖꯤꯛꯀꯤ ꯂꯩꯔꯤꯕ ꯉꯁꯥꯏꯒꯤ ꯌꯥꯝ ꯍꯦꯟꯅ ꯀꯩꯅꯣ, ꯉꯁꯥꯏꯒꯤ ꯑꯩꯈꯣꯏꯅ ꯌꯥꯝ ꯃꯊꯥ ꯁꯥꯔꯝꯕ, ꯑꯩꯈꯣꯏ ꯀꯩꯅꯣ ꯇꯧꯗ꯭ꯔꯒꯗꯤ ꯑꯩꯈꯣꯏꯒꯤ ꯃꯅꯤꯄꯨꯔ ꯀꯩꯅꯣꯁꯦ, ꯃꯈꯣꯏꯒꯤ ꯂꯝ ꯑꯃ ꯄꯤꯕꯒꯤ ꯅꯠꯇ꯭ꯔꯒ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒ ꯇꯦꯔꯤꯇꯣꯔꯤ ꯑꯃ ꯄꯤꯕꯒꯤ ꯋꯥ ꯈꯟꯅꯗ꯭ꯔꯒꯗꯤ ꯑꯩꯈꯣꯏ ꯌꯥꯔꯣꯏ ꯈꯣꯠꯂꯣꯏ ꯀꯥꯏ ꯍꯥꯏꯕꯒꯤ ꯂꯥꯡꯕꯁꯦ, ꯃꯁꯤ ꯍꯟꯊꯈꯤꯕꯁꯦ, ꯃꯁꯤꯃꯛꯅ ꯉꯁꯥꯏꯒꯤ ꯑꯩꯈꯣꯏꯒꯤ ꯃꯅꯤꯄꯨꯔꯒꯤ ꯏꯟꯇꯤꯒ꯭ꯔꯤꯇꯤꯗ ꯂꯩꯔꯝꯕ ꯊ꯭ꯔꯦꯠꯇꯨꯃꯗꯤ ꯑꯩ ꯈꯔ ꯍꯟꯊꯕ꯭ꯔꯥ ꯍꯥꯏꯅ ꯑꯗꯨꯃꯥꯏꯅ ꯈꯟꯖꯩ꯫ ꯌꯥꯝ ꯐꯖꯕ ꯋꯥꯐꯝ ꯊꯝꯕꯤꯔꯦ꯫ ꯑꯍꯥꯟꯕ ꯔꯥꯎꯟꯁꯤ ꯑꯣꯖꯥ ꯇꯣꯝꯆꯥꯗ ꯂꯥꯛꯆꯒꯦ꯫ ꯑꯩꯈꯣꯏꯒꯤ ꯌꯥꯝꯅ ꯂꯥꯏꯕꯛ ꯊꯤꯕ ꯍꯥꯏꯕ ꯇꯥꯏ, ꯑꯩꯈꯣꯏ ꯍꯧꯖꯤꯛ ꯍꯧꯖꯤꯛ ꯃꯅꯤꯄꯨꯔꯗ ꯃꯤꯌꯥꯝꯅ ꯑꯅꯧꯕ ꯂꯤꯗꯔꯁꯤꯞ ꯑꯃꯒꯤ ꯃꯈꯥꯗ ꯑꯅꯧꯕ ꯑꯁꯥ ꯀꯌꯥꯒ ꯂꯩꯔꯤꯉꯩ ꯆꯩꯔꯛꯁꯤꯗ ꯑꯩꯈꯣꯏꯒꯤ ꯃꯔꯨꯑꯣꯏꯕ ꯂꯩꯉꯥꯛꯁꯤꯒꯤ ꯑꯆꯧꯕ ꯐꯝ ꯑꯃ ꯄꯥꯏꯔꯤꯕ ꯍꯥꯏꯕ ꯇꯥꯔꯦ, ꯑꯩꯈꯣꯏ ꯗꯤꯄꯨꯇꯤ CM ꯑꯣꯏꯕꯤꯔꯤꯕ ꯅꯦꯝꯆꯥ ꯀꯤꯞꯒꯦꯟꯅ ꯅꯦꯁꯅꯦꯜ ꯗꯦꯂꯤ ꯗ ꯍꯤꯟꯗꯨ ꯍꯥꯏꯕꯁꯤꯗ ꯂꯧꯕ ꯏꯟꯇꯔꯚ꯭ꯌꯨ ꯑꯃꯗ ꯃꯥꯅ ꯐꯣꯡꯗꯣꯛꯈꯤꯕ ꯋꯥꯐꯝꯁꯤ, ꯏꯔꯥꯡ ꯀꯥ ꯍꯦꯟꯅ ꯁꯣꯛꯍꯜꯂꯕ ꯃꯐꯝꯁꯤꯡꯗ ꯕꯐꯔ ꯖꯣꯟ ꯊꯝꯕ ꯃꯊꯧ ꯇꯥꯒꯅꯤ, ꯑꯗꯨꯒ ꯃꯤꯌꯥꯝꯕꯨ ꯑꯁꯣꯏ ꯑꯉꯥꯝ ꯊꯣꯛꯇꯅꯕ ꯍꯥꯏꯕꯁꯤꯅ ꯃꯈꯣꯏꯒꯤ ꯑꯍꯥꯟꯕ ꯃꯤꯠꯌꯦꯡꯅꯤ ꯍꯥꯏꯕ ꯋꯥꯐꯝ ꯐꯣꯡꯗꯣꯛꯈꯤ ꯍꯥꯏꯕ ꯇꯥꯔꯦ, ꯁꯥꯔ꯫ ꯍꯥꯏꯔꯤꯕ ꯋꯥꯐꯝꯁꯤ ꯀꯃꯥꯏꯅ ꯌꯦꯡꯕꯤ ꯑꯩꯈꯣꯏꯒꯤ? ꯃꯅꯤꯄꯨꯔꯒꯤ ꯍꯧꯖꯤꯛ ꯍꯣꯡꯂꯛꯂꯤꯕ, ꯑꯣꯖꯥꯅꯁꯨ ꯑꯩ ꯃꯃꯥꯡꯗ ꯑꯩꯈꯣꯏꯒꯤ ꯃꯌꯥꯝꯒꯤ ꯊꯥꯖꯅꯕ ꯀꯩꯀꯩ ꯂꯩꯔꯕ ꯐꯤꯕꯝꯁꯤꯗ ꯑꯃꯨꯛ ꯕꯐꯔ ꯖꯣꯟꯒꯤ ꯋꯥꯐꯝ ꯑꯃꯨꯛ ꯂꯥꯛꯄꯁꯤ ꯀꯃꯥꯏꯅ ꯌꯦꯡꯉꯤ? ꯃꯁꯤ ꯇꯁꯦꯡꯕꯗꯤ ꯑꯣꯐꯤꯁꯤꯌꯦꯜꯂꯤꯗꯤ ꯃꯁꯤ ꯃꯣꯏ ꯕꯐꯔ ꯖꯣꯟ ꯂꯩꯇꯦ ꯍꯥꯏꯕꯅꯤ꯫ ꯑꯗꯨꯕꯨ ꯍꯧꯖꯤꯛ ꯗꯤꯄꯨꯇꯤ CM ꯑꯃꯅ ꯍꯥꯏꯔꯛꯑꯕꯅꯤꯅ ꯇꯧꯅꯔꯤꯁꯤ ꯀꯔꯤꯅꯣ ꯍꯥꯏꯅ ꯌꯦꯡꯕꯗꯤ ꯃꯊꯧ ꯇꯥꯏ꯫ ꯑꯗꯨꯒ ꯌꯥꯝꯅ ꯍꯦꯟꯅ ꯏꯔꯥꯡ ꯊꯣꯛꯄ ꯃꯐꯝ ꯍꯥꯏꯇꯥꯔꯒꯗꯤ ꯃꯈꯣꯏꯒꯤ ꯀꯨꯀꯤ ꯖꯣꯃꯤ ꯀꯥꯡꯕꯨꯅ ꯃꯩ ꯊꯥꯔꯒ ꯇꯥꯜꯂꯛꯄꯗꯨꯗꯒꯤ ꯍꯦꯟꯅ ꯌꯥꯝ ꯁꯥꯊꯤꯕ ꯏꯔꯥꯡꯁꯦ ꯀꯗꯥꯏꯗ ꯂꯩꯒꯦ? ꯑꯩꯈꯣꯏꯒ ꯃꯣꯏꯒ ꯂꯨꯝꯃꯒ ꯀꯥꯞꯅꯈꯤꯕꯁꯤꯕꯨ ꯀꯗꯥꯏꯗ ꯂꯩꯒꯦ? ꯃꯣꯏꯒꯤ ꯃꯥꯏꯟꯁꯦꯠꯇꯣ ꯍꯧꯖꯤꯛꯐꯥꯎꯗꯤ ꯈꯤꯇꯪ ꯁꯦꯡꯕ ꯋꯥꯠꯂꯦ ꯍꯥꯏꯕ ꯇꯥꯛꯄꯅꯦꯕꯀꯣ꯫ ꯑꯗꯨꯕꯨ ꯃꯣꯏ ꯄꯤꯁ ꯂꯣꯝꯗ ꯆꯪꯁꯤꯜꯂꯛꯄꯗꯨ ꯐꯩ꯫ ꯁꯤꯃꯗꯤ ꯑꯩ ꯍꯥꯏꯖꯒꯦꯕ꯫ ꯉꯁꯥꯏꯒꯤ ꯑꯃꯅ ꯍꯥꯏꯈꯤꯕꯗ, BJPꯅ ꯏꯔꯥꯡ ꯊꯣꯛꯍꯟꯕꯅꯤ ꯁꯦ ꯆꯨꯝꯃꯦ, BJPꯅ ꯊꯣꯛꯍꯟꯕꯅꯤ꯫ BJP ꯂꯩꯔꯝꯗꯗꯅ ꯍꯥꯟꯅꯒꯤꯗꯨ ꯂꯩꯔꯝꯃꯒꯗꯤ ꯑꯩꯈꯣꯏ ꯄꯨꯡꯃꯨꯠ ꯃꯨꯠꯂꯅꯤꯌꯦ꯫ ꯃꯔꯝꯗꯤ ꯀꯩꯒꯤꯅꯣꯗ ꯄꯣꯄꯤ ꯀꯅꯥꯏ ꯃꯇꯝꯗ ꯊꯥꯕꯅꯣ? ꯏꯂꯤꯒꯦꯜ ꯏꯃꯤꯒ꯭ꯔꯦꯟꯁꯦ ꯀꯅꯥꯅ ꯄꯨꯁꯜꯂꯛꯄꯅꯣ? ꯁꯨꯗ ꯌꯥꯎꯅꯤꯡꯕ ꯃꯤ ꯌꯥꯎꯍꯜꯂꯝꯃꯤꯁꯦ ꯀꯅꯥꯅꯅꯣ? ꯃꯗꯨꯁꯨ ꯃꯈꯥ ꯆꯠꯊꯔꯝꯃꯒꯗꯤ ꯃꯗꯨ ꯊꯤꯡꯉꯝꯕꯗꯒꯤꯅꯦꯕ ꯂꯥꯛꯑꯝꯕ ꯐꯠꯇꯕ ꯀꯣ, ꯑꯩꯈꯣꯏꯒꯤ ꯃꯅꯤꯄꯨꯔꯁꯤ ꯃꯩ ꯊꯥꯔꯝꯕꯁꯦ ꯀꯜꯂꯨꯕꯁꯤꯅꯦꯕ꯫ ꯁꯤꯗꯒꯤꯅꯦꯕ ꯆꯨꯝꯃꯦ, ꯁꯤꯃꯨꯛ ꯆꯨꯝꯕ ꯂꯩꯇꯦ꯫ BJPꯅ ꯃꯅꯤꯄꯨꯔ ꯏꯔꯥꯡ ꯊꯣꯛꯍꯟꯕꯅꯤ, ꯁꯤꯃꯨꯛ ꯆꯨꯝꯕ ꯂꯩꯇꯦꯕ꯫ ꯃꯔꯝꯗꯤ ꯀꯩꯅꯣꯗ ꯃꯣꯏꯅ ꯃꯅꯤꯄꯨꯔꯗ ꯀꯨꯁꯤ ꯇꯧꯔꯝꯕ, ꯍꯥꯟꯅꯒꯤ ꯂꯩꯉꯥꯛꯇꯨꯒ ꯃꯥꯟꯅꯔꯒ ꯀꯨꯁꯤ ꯇꯧꯔꯝꯕ, ꯑꯩꯈꯣꯏꯒꯤ ꯏꯝꯐꯥꯜ ꯚꯦꯂꯤꯁꯤ ꯀꯣꯏꯁꯤꯜꯂꯒ ꯂꯝꯕꯦꯟ ꯁꯦꯝꯃꯝꯕ, ꯏꯝꯐꯥꯜ ꯚꯦꯂꯤꯁꯤ ꯀꯣꯏꯁꯤꯜꯂꯒ ꯃꯈꯣꯏꯒꯤ ꯁꯨꯒꯤ ꯀꯦꯝ ꯊꯝꯖꯤꯜꯂꯝꯕ, ꯁꯤ ꯃꯌꯥꯝꯁꯤꯒꯤ ꯃꯥꯌꯣꯛꯇ ꯉꯥꯡꯕꯗꯒꯤ ꯅꯠꯇ꯭ꯔꯣ? ꯁꯤ ꯍꯧꯗꯣꯛꯅꯔꯒ ꯀꯔꯤ ꯀꯥꯟꯅꯒꯦ? ꯍꯧꯖꯤꯛꯁꯤ ꯇꯞꯅ ꯇꯞꯅ ꯍꯟꯖꯤꯟꯅꯔꯛꯄ ꯃꯇꯝꯁꯤꯗꯤ, ꯍꯦ, ꯑꯥꯏꯟꯒꯤ ꯑꯣꯏꯕ ꯂꯧꯈꯠꯂꯦ, ꯃꯥꯡꯈꯤꯕꯒꯤꯁꯨ ꯂꯩꯔꯤ, ꯀꯦꯁ ꯂꯩꯔꯤ, ꯑꯃꯒꯤꯁꯨ ꯀꯦꯁ ꯂꯩꯔꯤ, ꯂꯣꯏꯅꯃꯛ ꯂꯥꯛꯈꯤꯅꯤ ꯇꯞꯅ ꯇꯞꯅ꯫ ꯍꯧꯖꯤꯛ ꯆꯥꯔꯖ ꯁꯤꯠ ꯊꯥꯒꯠꯂꯛꯄ ꯃꯌꯥꯝ ꯂꯩꯔꯦ ꯀꯣ, ꯆꯥꯔꯖ ꯁꯤꯠ ꯈꯟꯅꯔꯤ ꯍꯧꯖꯤꯛ ꯌꯥꯝ ꯀꯟ ꯀꯟꯅ, ꯀꯦꯁ ꯋꯥꯏꯁ, ꯀꯦꯁ ꯋꯥꯏꯁ ꯂꯩ, ꯂꯥꯛꯈꯤꯅꯤ꯫ MLAꯅ ꯆꯪꯁꯤꯜꯂꯒ ꯅꯣꯡꯃꯩ ꯀꯥꯞꯄ ꯌꯥꯕ꯭ꯔꯣ? ꯁꯤ ꯊꯥꯏꯅꯒꯤ ꯃꯇꯝ ꯅꯠꯇꯦꯅꯦ꯫ ꯊꯥꯏꯅꯗꯤ ꯌꯥꯏꯌꯦ꯫ ꯀꯔꯤꯒꯤꯅꯣ, ꯀꯩꯅꯣꯅ, ꯇꯤꯀꯦꯟꯗ꯭ꯔꯖꯤꯠꯅ ꯂꯥꯟ ꯆꯠꯇꯗꯅ ꯅꯥꯏꯌꯦꯅ ꯃꯌꯨꯝꯗ ꯂꯩꯕ ꯀꯔꯤꯒꯤꯅꯣ? ꯑꯥꯗ ꯇꯣꯞ ꯊꯥꯔꯣ ꯍꯥꯏꯔꯒ ꯀꯪꯂꯥ ꯉꯥꯛꯅꯕꯗꯨꯅꯦꯅ ꯊꯝꯕ ꯀꯔꯤꯒꯤꯅꯣ? ꯑꯗꯨꯗꯤ ꯂꯣꯏ ꯉꯥꯡꯕ ꯌꯥꯏ ꯍꯥꯏꯕ꯫ ꯑꯗꯨꯅ ꯇꯣꯉꯥꯟꯕ ꯑꯃꯅꯤ꯫ ꯍꯧꯖꯤꯛ ꯗꯦꯃꯣꯀ꯭ꯔꯦꯁꯤ ꯆꯠꯂꯕꯅꯤ꯫ ꯈꯤꯇꯪ ꯈꯨꯠ ꯊꯥꯔꯨꯕꯗ ꯄꯥꯔꯂꯥꯃꯦꯟꯇ ꯂꯥꯡꯉꯛꯏꯗꯨꯅꯦ, ꯅꯣ, ꯄꯤꯁ ꯄꯨꯔꯛꯄꯗ, ꯀꯩꯅꯣ, ꯐꯣꯔꯁ ꯁꯤꯖꯤꯟꯅꯕꯤꯒꯅꯣ ꯍꯥꯏꯔꯛꯏꯗꯨꯅꯦꯕ꯫ ꯁꯤ ꯑꯗꯨꯅ ꯅꯝꯕꯔ 1, BJPꯅ ꯏꯔꯥꯡ ꯊꯣꯛꯍꯟꯕꯅꯤ ꯍꯥꯏꯕꯁꯤꯗꯤ ꯀꯔꯤꯅꯣꯅ ꯍꯥꯏꯕ ꯃꯇꯝꯗꯀꯣ, ꯅꯝꯕꯔ 4 ꯆꯥꯕ ꯏꯆꯥ ꯑꯃ, ꯀꯣ, ꯄꯣꯛꯇꯕ ꯃꯃꯥ ꯃꯄꯥꯅ ꯌꯣꯛꯄꯗꯧꯅ ꯃꯁꯤꯗꯤ ꯄꯤꯖꯔꯒ ꯁꯤꯈ꯭ꯔꯁꯅꯨ ꯍꯥꯏꯅ ꯂꯩꯔꯝꯕꯗꯨꯗꯒꯤ ꯀꯣ, ꯑꯍꯤꯡ ꯑꯐꯕ ꯑꯃ, ꯃꯃꯥ ꯃꯄꯥ ꯑꯐꯕ ꯑꯣꯏꯗꯅ ꯑꯩ ꯏꯆꯥꯁꯦ ꯅꯝꯕꯔ 4 ꯆꯥꯕ ꯌꯥꯔꯣꯏ ꯍꯥꯏꯗꯅ ꯉꯁꯥꯏꯒꯤ ꯀꯣ ꯅꯝꯕꯔ 4 ꯊꯤꯡꯉꯛꯄ, ꯔꯤꯍꯦꯕꯤꯂꯤꯇꯦꯁꯟ ꯊꯝꯃꯛꯄ ꯑꯉꯥꯡꯗꯨꯅ ꯂꯥꯡꯕꯒꯨꯝꯕꯅꯦꯕ ꯁꯤ꯫ ꯅꯣꯏ ꯑꯩꯈꯣꯏꯅ ꯇꯧꯕ ꯊꯕꯛꯇ ꯀꯔꯤꯒꯤ ꯊꯤꯡꯕꯅꯣ ꯍꯥꯏꯕꯅꯦꯕ꯫ ꯃꯣꯏꯅ ꯀꯔꯤꯒꯤ ꯀꯩꯅꯣ, ꯃꯤꯇꯩꯒꯤ ꯌꯨꯝ ꯈꯜꯂꯒ ꯃꯩ ꯊꯥꯕꯁꯤ ꯀꯔꯤ ꯃꯔꯤ ꯂꯩꯅꯒꯦꯕ BJPꯒ? ꯃꯣꯔꯦꯗ ꯃꯩ ꯊꯥꯕꯁꯤ ꯀꯔꯤ ꯃꯔꯤ ꯂꯩꯅꯒꯦꯕ? ꯇꯥꯏꯅꯐꯝ ꯈꯪꯗꯗꯅ ꯇꯥꯏꯅꯔꯛꯄ ꯅꯠꯇ꯭ꯔꯣ? ꯅꯠꯇ꯭ꯔꯒꯅ ꯑꯩꯈꯣꯏ ꯂꯝꯁꯤꯃ ꯑꯣꯏꯔꯒꯦ, ꯑꯩꯈꯣꯏꯁꯦ ꯌꯥꯝ ꯁꯝꯅ ꯍꯥꯏꯔꯒꯗꯤ ꯍꯟꯗꯛꯀꯤ ꯏꯔꯥꯡꯁꯤꯗꯗꯤ ꯑꯩꯈꯣꯏꯅ ꯈꯟꯕꯗꯗꯤ ꯑꯩꯈꯣꯏ ꯃꯤꯇꯩꯁꯤꯡꯁꯦ ꯀꯟꯇ꯭ꯔꯣꯜ ꯇꯧꯕ ꯂꯣꯏꯈ꯭ꯔꯦ, ꯃꯈꯣꯏꯒꯤ ꯍꯥꯏꯒꯠꯅꯤꯡꯉꯥꯏ ꯃꯆꯥꯛ ꯂꯩꯇ꯭ꯔꯦ, ꯑꯩꯈꯣꯏꯅ ꯑꯩꯈꯣꯏ ꯏꯝꯐꯥꯜ ꯌꯧꯔꯁꯤ ꯍꯥꯏꯕꯒꯤ ꯋꯥꯈꯜꯗ ꯂꯥꯛꯄꯗ ꯑꯩꯈꯣꯏꯒꯤ ꯉꯁꯥꯏ ꯑꯩꯈꯣꯏꯒꯤ ꯀꯩꯅꯣꯅ ꯍꯥꯏꯕ, ꯃꯦꯗꯥꯝꯅ ꯍꯥꯏꯕꯤꯕꯗꯧꯅ ꯑꯩꯈꯣꯏꯒꯤ ꯄ꯭ꯔꯖꯥ ꯃꯌꯥꯝꯁꯦꯀꯣ, ꯃꯊꯧꯅꯥ ꯂꯩꯕ ꯄ꯭ꯔꯖꯥ ꯃꯌꯥꯝꯁꯦ ꯆꯣꯡꯊꯣꯛꯑꯒ ꯀꯟꯈꯤꯕꯅꯦꯕ꯫ ꯑꯗꯨꯕꯨ ꯑꯩꯈꯣꯏꯅ ꯈꯪꯒꯗꯕ ꯑꯃ, ꯑꯩꯈꯣꯏꯅ ꯄ꯭ꯔꯖꯥ ꯃꯌꯥꯝꯅ ꯇꯧꯔꯒꯁꯨ ꯒꯣꯔꯃꯦꯟꯅ ꯀ꯭ꯔꯦꯗꯤꯠ ꯂꯧꯔꯤꯁꯦ ꯀꯔꯤꯒꯤꯅꯣꯅ ꯍꯥꯏꯕ ꯃꯇꯝꯗ, ꯃꯇꯝ ꯃꯇꯝꯗꯨꯗ ꯄꯥꯟꯕ ꯄꯣꯠꯁꯤꯅ ꯑꯗꯨꯝ ꯂꯥꯛꯀꯅꯦꯕ꯫ ꯃꯔꯝꯗꯤ ꯀꯩꯅꯣꯗ ꯑꯩꯈꯣꯏ ILP ꯇꯥꯟꯕ ꯃꯇꯝꯗ ꯔꯣꯕꯤꯟꯍꯨꯗ ꯁꯤꯒꯤ ꯄꯤꯈꯤꯕ꯭ꯔꯣ? ꯄꯤꯕ꯭ꯔꯥꯕ? ꯑꯗꯨ ꯃꯣꯏ ꯃꯇꯝꯗꯨꯒꯤ ꯂꯩꯉꯥꯛꯇ ꯀ꯭ꯔꯦꯗꯤꯠ ꯄꯤꯕ ꯌꯥꯕ꯭ꯔꯣ? ꯑꯀꯣꯟꯕꯒꯤꯗꯨꯗ ꯇꯧꯏ, ꯄꯤꯈ꯭ꯔꯦ꯫ ꯍꯥꯏꯗꯤ ꯑꯩꯈꯣꯏꯅ ꯐꯅꯌꯥꯝ ꯂꯥꯡꯉꯒꯁꯨ ꯊꯕꯛꯁꯤꯗꯤ ꯃꯦꯟ ꯏꯟ ꯄꯋꯥꯔꯅ ꯇꯧꯒꯗꯕꯅꯦꯕ꯫ ꯑꯗꯨꯅ ꯍꯧꯖꯤꯛ ꯆꯦ ꯊꯣꯛꯄ ꯃꯇꯝꯗ ꯒꯣꯕꯔꯅꯔꯅ ꯑꯩ ꯑꯦꯄꯣꯏꯟ ꯇꯧꯔꯦ ꯍꯥꯏꯕ ꯃꯍꯨꯠꯇ, ꯉꯁꯥꯏ ꯍꯥꯏꯔꯤꯁꯤꯅꯦ, ꯁꯤꯒꯤ MLAꯁꯦ ꯁꯤꯒꯤ ꯀꯩꯁꯥꯝꯊꯣꯡ ꯀꯦꯟꯗ꯭ꯔꯗꯒꯤ ꯀꯥꯔꯦ ꯍꯥꯏꯕꯁꯤ ꯀꯅꯥꯅ ꯁꯣꯏ ꯇꯧꯒꯗꯒꯦ? ꯑꯩ ꯚꯣꯇꯔ ꯃꯌꯥꯝꯗꯨꯅ ꯁꯣꯏ ꯇꯧꯒꯗ꯭ꯔꯣ? ꯁꯤ ꯑꯩꯈꯣꯏ ꯑꯟꯗꯔꯁꯇꯦꯟ ꯇꯧꯒꯗꯕꯅꯦꯕ꯫ ꯑꯩꯈꯣꯏ ꯚꯣꯇꯔ ꯃꯌꯥꯝꯅ ꯊꯥꯗꯗꯅ ꯃꯥ ꯀꯥꯔꯦꯅ ꯍꯥꯏꯕ꯭ꯔꯥꯕ? ꯑꯁꯤ ꯑꯟꯗꯔꯁꯇꯦꯟ ꯇꯧꯗ꯭ꯔꯒꯗꯤ ꯑꯩꯈꯣꯏꯒꯤ ꯄ꯭ꯔꯖꯥꯁꯤꯡꯁꯤꯁꯨ ꯀꯣ, ꯄꯣꯂꯤꯇꯤꯁꯤꯌꯥꯟꯁꯤꯡꯅ ꯁꯥꯟꯅꯕ ꯁꯥꯟꯅꯔꯛꯀꯅꯤ ꯍꯥꯏꯕ꯫ ꯃꯔꯝꯗꯤ ꯀꯔꯤꯒꯤꯅꯣ ꯍꯥꯏꯕꯗ ꯑꯩꯈꯣꯏꯅ ꯂꯥꯡꯉꯤꯕ ꯃꯌꯥꯝꯁꯦ ꯃꯣꯏꯅ ꯊꯕꯛꯇ ꯑꯣꯟꯊꯣꯛꯄꯤꯕ ꯑꯃ ꯆꯪꯉꯦ ꯍꯥꯏꯕ꯫ ꯑꯗꯨ ꯅꯠꯇ꯭ꯔꯒꯗꯤ ꯍꯧꯖꯤꯛ ꯇꯧꯔꯤꯗꯨꯗꯤ ꯕꯪꯒ꯭ꯂꯥꯗꯦꯁꯀꯤꯗꯨ ꯑꯗꯨꯃꯥꯏꯅ ꯍꯥꯟꯅꯒꯤ ꯒꯣꯔꯃꯦꯟ ꯂꯧꯊꯣꯛꯑꯦ, ꯃꯤ ꯑꯃ ꯍꯥꯞꯄꯩꯗꯨꯗꯤ꯫ ꯃꯔꯝꯗꯤ ꯀꯩꯅꯣ, ꯄ꯭ꯔꯖꯥ ꯃꯌꯥꯝꯅꯗꯤ ꯆꯦ ꯊꯣꯛ ꯌꯥꯄꯣꯟꯇꯦ꯫ ꯑꯗꯣ ꯍꯧꯖꯤꯛ ꯃꯣꯏꯁꯦ ꯏꯂꯦꯛꯁꯟ ꯇꯧꯈ꯭ꯔꯦ, ꯑꯃ ꯁꯤꯟꯈ꯭ꯔꯦ꯫ ꯃꯔꯝꯗꯤ ꯀꯩꯅꯣꯗ ꯃꯁꯤ ꯑꯩꯈꯣꯏ ꯁꯤꯒꯤ ꯄꯣꯠꯁꯦ ꯑꯩꯈꯣꯏ ꯈꯪꯒꯗꯕꯅꯦ꯫ ꯑꯗꯨꯅ ꯍꯧꯖꯤꯛ ꯑꯩꯅ ꯍꯥꯏꯖꯅꯤꯡꯕꯗꯤ ꯉꯁꯥꯏꯒꯤꯀꯣ ꯑꯃ ꯍꯥꯏꯕꯗ BJPꯅ ꯏꯔꯥꯡ ꯊꯣꯛꯍꯟꯕꯅꯤ ꯍꯥꯏꯕꯁꯤ ꯑꯩꯁꯦ ꯑꯃꯨꯛꯀꯁꯨ ꯍꯥꯏꯖꯒꯦ, ꯁꯤꯗꯤ ꯌꯥꯝ ꯆꯨꯝꯃꯕꯅꯤ꯫ ꯃꯔꯝꯗꯤ ꯀꯩꯅꯣꯗ ꯏꯔꯥꯡꯗꯣ ꯐꯠꯇꯕ ꯏꯔꯥꯡ ꯅꯠꯇꯦ, ꯑꯩꯈꯣꯏ ꯃꯅꯤꯄꯨꯔ ꯀꯟꯅꯅꯕ ꯏꯔꯥꯡꯅꯦꯕ꯫ ꯗ꯭ꯔꯒ ꯊꯤꯡꯉꯨꯕ, ꯑꯗꯒꯤꯀꯣ ꯈꯨꯟ ꯃꯌꯥꯝ ꯑꯃ ꯁꯦꯝꯃꯛꯄ ꯊꯤꯡꯉꯨꯕ, ꯁꯤꯕꯨ ꯏꯔꯥꯡ ꯊꯣꯛꯅꯅꯕ ꯃꯆꯥꯛ ꯂꯥꯕ? ꯃꯗꯨꯃꯛꯇꯅꯕꯨ ꯃꯈꯣꯏꯅ ꯃꯗꯨ ꯍꯧꯗꯣꯛꯑꯝꯕꯗꯣ, ꯑꯗꯨ ꯍꯧꯗꯣꯛꯑꯝꯃꯤꯕ ꯂꯤꯗꯔꯗꯣ ꯃꯣꯏ ꯌꯥꯝ ꯊꯤꯅ ꯃꯗꯨꯀꯣ ꯃꯤꯆꯪ ꯃꯤꯈꯥꯏ ꯅꯥꯏꯕ ꯀꯝꯃꯨꯅꯦꯜ ꯑꯣꯏꯕ ꯂꯤꯗꯔꯅꯦ ꯍꯥꯏꯕ꯭ꯔꯥ ꯍꯥꯏꯕ? ꯑꯩꯈꯣꯏ ꯃꯤꯇꯩ ꯃꯌꯥꯝ ꯑꯃ ꯁꯣꯛꯏꯗꯨꯗꯤ ꯀꯩꯅꯣꯗ, ꯑꯗꯒꯤ ꯃꯨꯁꯂꯤꯝ, ꯃꯤꯇꯩ ꯄꯥꯉꯜ ꯃꯌꯥꯝ ꯑꯃ ꯁꯣꯛꯏꯗꯨꯗꯤ ꯑꯩꯈꯣꯏꯒꯤ ꯀꯩꯅꯣ, ꯂꯝ ꯈꯣꯞꯆꯜꯂꯨꯕꯒꯤ ꯔꯤꯖꯥꯔꯚ ꯐꯣꯔꯦꯁꯇ꯫ ꯃꯣꯏ ꯈꯛꯇꯔꯅꯦ? ꯑꯩꯈꯣꯏ ꯇꯝꯄꯥꯛꯀꯤ ꯂꯣꯟꯅꯕꯗ ꯃꯌꯥꯝ ꯑꯃ ꯁꯣꯛꯏꯁꯤꯗꯤ ꯑꯩꯈꯣꯏ ꯀꯔꯤ ꯍꯥꯏꯒꯦ? ꯃꯤꯇꯩꯁꯤꯅ ꯀꯔꯤ ꯍꯥꯏꯔꯨꯒꯦ? ꯅꯠꯇ꯭ꯔꯒ ꯃꯤꯇꯩ ꯄꯥꯉꯜꯅ ꯀꯔꯤ ꯍꯥꯏꯔꯨꯒꯦꯕ? ꯍꯦꯟꯖꯜꯂꯝꯃꯤꯅ ꯑꯗꯨꯝ ꯊꯣꯛꯂꯛꯏꯗꯨ ꯅꯠꯇ꯭ꯔꯣ ꯑꯗꯣ? ꯑꯗꯨꯗ ꯈꯟꯅꯔꯨ ꯌꯥꯄꯣꯟꯇꯦꯕ꯫ ꯑꯗꯨ ꯃꯈꯣꯏꯅ ꯐꯠꯇꯕ ꯊꯕꯛ ꯇꯧꯕꯁꯤꯡꯗꯣ, ꯑꯗꯨꯒ ꯇꯁꯦꯡꯅ ꯍꯥꯏꯇꯥꯔꯒꯗꯤ ꯍꯥꯟꯅꯗꯒꯤ ꯂꯩꯔꯛꯄ ꯃꯤꯁꯤꯡꯗꯨꯒꯤꯗꯤ ꯂꯩꯐꯝ ꯆꯞ ꯆꯥꯅ ꯑꯗꯨꯝ ꯂꯩꯖꯩ꯫ ꯃꯣꯏꯅ ꯆꯥꯎꯊꯣꯛꯎꯕꯒꯤꯁꯨ ꯃꯊꯧ ꯇꯥꯗꯦ꯫ ꯂꯥꯛꯏꯁꯦ ꯀꯗꯥꯏꯗꯒꯤꯅꯣ ꯍꯥꯏꯕ ꯄꯣꯠꯇꯨꯗꯤ ꯑꯩꯈꯣꯏ ꯏꯈꯪ ꯈꯪꯉꯕ ꯄꯣꯠꯅꯤ꯫ ꯍꯧꯖꯤꯛ SIR ꯂꯥꯛꯑꯅꯤ, ꯃꯥꯏ ꯂꯥꯛꯆꯔꯅꯤ꯫ ꯀꯣ, ꯑꯗꯨꯅ ꯌꯥꯝ ꯁꯝꯅ ꯍꯥꯏꯔꯕꯗ ꯃꯁꯤ ꯍꯧꯖꯤꯛꯀꯣ ꯑꯩꯈꯣꯏ ꯄꯤꯁ ꯂꯣꯝꯗ ꯆꯪꯁꯤꯜꯂꯛꯑꯕꯅꯤ꯫ ꯄꯤꯁ ꯂꯣꯝꯗ ꯆꯪꯁꯤꯜꯂꯛꯑꯦ ꯍꯥꯏꯗꯅ ꯉꯁꯥꯏꯒꯤ ꯄꯣꯄꯤ ꯊꯥꯔꯝꯕ ꯀꯥꯡꯕꯨꯅ ꯀꯩꯁꯨ ꯍꯔꯥꯎꯅꯤꯡꯉꯥꯏ ꯂꯩꯇꯦ꯫ ꯃꯔꯝꯗꯤ ꯀꯩꯅꯣꯗ ꯄꯣꯄꯤ ꯌꯥꯟꯕ ꯂꯦꯞꯇ꯭ꯔꯤ꯫ ꯏꯂꯤꯒꯦꯜ ꯏꯃꯤꯒ꯭ꯔꯦꯟ ꯈꯪꯗꯣꯛꯄ ꯂꯦꯞꯄ ꯌꯥꯐꯝ ꯊꯣꯛꯇꯦ꯫ ꯕꯣꯔꯗꯔ ꯐꯦꯟꯁꯤꯡ ꯂꯦꯞꯄ ꯌꯥꯕ ꯅꯠꯇꯦ꯫ ꯑꯗꯒꯤ ꯍꯧꯖꯤꯛ ꯑꯃ ꯌꯥꯝ ꯀꯟꯅ ꯂꯥꯛꯏꯗꯅ ꯍꯧꯖꯤꯛ ꯍꯪꯉꯛꯏ, ꯑꯩꯈꯣꯏ ꯀꯩꯅꯣ ꯇꯧꯗ꯭ꯔꯤꯉꯩꯗ, ꯑꯩꯈꯣꯏ ꯗꯤꯂꯤꯃꯤꯇꯦꯁꯟ ꯇꯧꯗ꯭ꯔꯤꯉꯩꯗ ꯑꯩꯈꯣꯏ ꯀꯩꯅꯣꯁꯦ ꯃꯤꯇꯣꯞ ꯈꯟꯗꯣꯛꯀꯗ꯭ꯔꯥ ꯈꯟꯗꯣꯛꯑꯣꯏꯗ꯭ꯔꯥ ꯍꯥꯏꯕꯒꯤ ꯌꯥꯝ ꯆꯥꯎꯕ ꯏꯁꯨ ꯑꯃ ꯂꯥꯛꯏꯕ꯫ ꯃꯁꯤꯁꯨ ꯌꯥꯝ ꯂꯨꯕ ꯄꯣꯠ ꯑꯃꯅꯦꯕ꯫ ꯃꯔꯝꯗꯤ ꯀꯩꯅꯣꯗ ꯃꯣꯏ ꯌꯥꯎ ꯌꯥꯎꯅ ꯗꯤꯂꯤꯃꯤꯇꯦꯁꯟ ꯇꯧꯔꯒꯅ ꯑꯩꯈꯣꯏꯗ ꯀꯥꯏꯕꯁꯤ ꯀꯔꯤꯅꯣ? ꯅꯠꯇ꯭ꯔꯥ? ꯅꯪꯅ ꯀꯥꯏꯗꯕꯁꯤꯅ ꯀꯔꯤꯅꯣ ꯍꯥꯏꯗꯅ ꯆꯥꯎꯅ ꯐꯝꯃꯤꯟꯅꯔꯒ ꯇꯧꯕ ꯑꯃ ꯆꯪꯉꯦꯕ꯫ ꯑꯗꯨꯅ ꯁꯤꯒꯤ ꯄꯣꯠ ꯃꯌꯥꯝꯁꯤ ꯂꯩꯕꯅꯤꯅ ꯍꯧꯖꯤꯛꯇꯤ ꯑꯩꯅ ꯁꯨꯝ ꯍꯥꯏꯕ ꯃꯇꯝꯗ ꯉꯁꯥꯏꯒꯤꯀꯣ, ꯑꯩꯈꯣꯏꯒꯤ, ꯍꯣꯏ, ꯄ꯭ꯔꯖꯥꯅꯕꯨꯗꯤ ꯄꯪꯁꯥꯎ ꯁꯥꯎꯗꯅ ꯄꯪꯍꯥꯏ ꯍꯥꯏꯕꯅꯤ, ꯑꯗꯨꯕꯨ ꯉꯁꯥꯏꯒꯤ ꯃꯈꯣꯏꯒꯤ ꯀꯩꯅꯣꯁꯤꯀꯣ, ꯃꯥꯏ ꯃꯥꯒꯤ ꯑꯣꯄꯤꯅꯤꯌꯟꯗꯣ ꯃꯥꯅ ꯃꯥꯅ ꯎꯔꯨꯗꯨꯅ ꯐꯣꯡꯗꯣꯛꯄꯅꯤ꯫ ꯑꯗꯨꯕꯨ ꯑꯩꯈꯣꯏꯅ ꯈꯪꯒꯗꯕ ꯑꯃꯗꯤ ꯄ꯭ꯔꯖꯥꯒꯤ ꯋꯥꯁꯤ ꯇꯁꯦꯡꯅ ꯍꯥꯏꯇꯥꯔꯒꯗꯤ, ꯑꯩ ꯈꯔ ꯃꯈꯩꯗꯤ ꯇꯥꯕ꯭ꯔꯥ ꯍꯥꯏꯅ ꯈꯜꯂꯤ꯫ ꯀꯩꯅꯣꯗ ꯃꯌꯥꯝꯅ ꯌꯥꯝ ꯀꯟꯅ ꯍꯥꯏꯅꯔꯝꯃꯤꯁꯦ, ꯑꯁꯤꯒꯤ ꯃꯤꯁꯤ ꯂꯧꯊꯣꯛꯎ, ꯂꯧꯊꯣꯛꯑꯦ ꯅꯠꯇ꯭ꯔꯥ? ꯄꯣꯄꯨꯂꯔ ꯒꯣꯔꯃꯦꯟ ꯁꯦꯝꯃꯨ, ꯃꯥ ꯌꯥꯎꯗꯅ ꯁꯦꯝꯃꯦ꯫ ꯁꯤꯈꯩꯗꯤ ꯌꯥꯝ ꯁꯝꯅ ꯍꯥꯏꯔꯕꯗ 50% ꯑꯃꯗꯤ ꯌꯥꯈ꯭ꯔꯕꯅꯦꯕꯀꯣ ꯄ꯭ꯔꯖꯥꯒꯤ꯫ ꯃꯔꯝꯗꯤ ꯀꯩꯅꯣꯗ ꯃꯥ ꯂꯥꯛꯑꯒ ꯌꯥꯝꯅ ꯑꯀꯥꯏ ꯑꯇꯣꯏ ꯊꯣꯛꯍꯜꯂꯦꯕ꯫ ꯑꯗꯨꯕꯨ ꯇꯧꯕꯇꯕꯨ ꯃꯥꯒꯤ ꯄꯣꯂꯤꯁꯤꯗꯨ ꯌꯥꯎꯅ ꯌꯩꯊꯠꯂꯛꯄ ꯇꯥꯔꯒꯗꯤ ꯄꯣꯂꯤꯁꯤꯗꯨꯗꯤ ꯂꯥꯟꯕ ꯅꯠꯇꯦꯕ꯫ ꯃꯥꯒꯤ ꯄꯣꯂꯤꯁꯤꯗꯣ ꯀꯩꯅꯣ ꯇꯧꯕ ꯃꯇꯝ, ꯏꯝꯄ꯭ꯂꯤꯃꯦꯟ ꯇꯧꯕ ꯃꯇꯝꯗ ꯈꯤꯇꯪ ꯊꯨꯝꯃꯟꯕ꯭ꯔꯥ ꯅꯠꯇ꯭ꯔꯒ ꯃꯇꯝ ꯀꯔꯤꯒꯤꯅꯣ ꯍꯥꯏꯕ ꯑꯃꯀꯣ, ꯑꯗꯨ ꯈꯛꯇ ꯅꯩꯅꯕ ꯌꯥꯏ꯫ ꯑꯗꯨꯒ ꯇꯧꯔꯤꯕ ꯄꯣꯠꯇꯨꯃꯗꯤ ꯑꯐꯕ ꯄꯣꯠ ꯉꯥꯛꯇꯅꯦꯕ, ꯅꯠꯇ꯭ꯔꯥ? NRC ꯇꯧ, ꯕꯣꯔꯗꯔ ꯐꯦꯟꯁꯤꯡ ꯇꯧ, ꯑꯗꯒꯤ ꯄꯣꯄꯤ ꯌꯥꯟꯊꯠꯂꯨ, ꯑꯗꯒꯤ ꯀꯩꯅꯣ ꯀꯜꯂꯨ ꯍꯥꯏꯕ, ꯑꯗꯒꯤ ꯏꯃꯤꯒ꯭ꯔꯦꯟ ꯇꯥꯟꯊꯣꯛꯀꯣ ꯍꯥꯏꯕꯁꯤꯗꯤ ꯀꯅꯥꯝꯇꯅ ꯀꯛꯀꯗꯕ ꯄꯣꯠ ꯑꯝꯇ ꯂꯩꯇꯦꯕꯀꯣ꯫ ꯑꯗꯨꯅ ꯃꯁꯤꯃ ꯂꯩꯔꯦ꯫ ꯑꯗꯨꯒ ꯍꯧꯖꯤꯛ ꯍꯧꯖꯤꯛꯁꯨ ꯄꯥꯜꯂꯛꯏꯕ ꯒꯣꯔꯃꯦꯟꯁꯤꯅ ꯌꯥꯝ ꯀꯟꯅ ꯇꯧꯔꯤꯁꯤ ꯀꯩꯒꯤꯅꯣꯗ, PR ꯃꯇꯝꯗ ꯂꯝꯕꯦꯟ ꯁꯦꯝꯃꯤꯀꯣ, ꯑꯗꯨꯕꯨꯗꯤ ꯑꯩꯈꯣꯏꯁꯨ ꯌꯥꯅꯤꯡꯉꯤ꯫ ꯑꯗꯨꯕꯨ ꯄ꯭ꯔꯖꯥꯅ ꯀꯝꯄ꯭ꯂꯦꯟ ꯇꯧꯔꯒ ꯁꯦꯝꯕꯗꯧꯅ ꯇꯧꯋꯦꯕ꯫ ꯑꯗꯩ ꯁꯦꯝꯕꯗꯨꯁꯨ ꯍꯧꯖꯤꯛ ꯄꯥꯛꯅ ꯁꯦꯝꯃꯤ ꯁꯦꯝꯗꯦ, ꯑꯗꯒꯤ ꯍꯧꯖꯤꯛꯀꯤ ꯖꯒꯥ ꯈꯔꯗꯗꯤ ꯃꯗꯨ ꯀ꯭ꯋꯥꯂꯤꯇꯤ ꯀꯟꯇ꯭ꯔꯣꯜ ꯇꯧꯏ ꯇꯧꯗꯦꯅ ꯑꯃ ꯂꯥꯛꯑꯦꯕꯀꯣ꯫ ꯑꯗꯣ ꯍꯧꯖꯤꯛ ꯎꯔꯦ, ꯅꯍꯥꯟ ꯃꯐꯝ ꯃꯐꯝꯗ ꯆꯠꯂꯦ, ꯏꯟꯖꯤꯅꯤꯌꯥꯔ ꯀꯧꯀꯦ, ꯂꯝꯕꯦꯟ ꯁꯦꯝꯕ ꯑꯣꯏꯅ ꯁꯦꯝꯃꯤ꯫ ꯅꯠꯇ꯭ꯔ ꯇꯁꯦꯡꯅ ꯍꯥꯏꯔꯗꯤ ꯃꯌꯥꯏ ꯂꯝꯕꯤꯁꯦ ꯁꯦꯝꯃꯨ ꯌꯥꯔꯝꯗ꯭ꯔꯕꯅꯤ PR ꯃꯇꯝꯗ꯫ ꯀꯩꯒꯤꯅꯣꯗ ꯑꯁꯤ ꯂꯝꯕꯦꯟ ꯄꯥꯛꯊꯣꯛꯄꯒꯤ ꯂꯩ, ꯄꯩꯁꯥ ꯂꯩꯇꯦꯅ ꯈꯨꯝꯃꯝꯃꯤꯕꯅꯦ꯫ ꯑꯗꯨꯕꯨ ꯍꯧꯖꯤꯛ ꯄꯣꯄꯨꯂꯔ ꯒꯣꯔꯃꯦꯟ ꯂꯥꯛꯄ ꯃꯇꯝꯗ ꯃꯣꯏ ꯑꯗꯨ ꯈꯨꯝꯕ ꯉꯝꯗꯦ꯫ ꯈꯨꯝꯕ ꯉꯝꯗꯦ꯫ ꯁꯤꯗꯤ ꯁꯦꯝꯗꯕ ꯌꯥꯔꯣꯏ, ꯃꯔꯝꯗꯤ ꯀꯩꯅꯣꯗ ꯂꯝꯕꯦꯟ ꯄꯥꯛꯄ ꯆꯥꯎꯕꯗꯨꯅ ꯇꯣꯉꯥꯟꯕ ꯑꯃꯅꯤ꯫ ꯍꯧꯖꯤꯛ ꯂꯝꯕꯦꯟ ꯄꯥꯛꯊꯣꯛꯇꯦ ꯍꯥꯏꯗꯅꯕꯨ ꯄ꯭ꯔꯖꯥ ꯀꯌꯥꯅ ꯀꯩꯅꯣꯗ ꯂꯩꯀꯨꯠ ꯂꯩꯔꯥꯏꯗ ꯀꯌꯥꯝ ꯀꯨꯏ ꯆꯠꯇꯣꯏꯅꯣ? ꯑꯗꯨꯅ ꯑꯗꯨꯒꯨꯝꯕ ꯄꯣꯠ ꯃꯌꯥꯝ ꯑꯃ ꯂꯩ꯫ ꯑꯗꯨꯅ ꯍꯧꯖꯤꯛꯁꯤ ꯇꯁꯦꯡꯅ ꯍꯥꯏꯇꯥꯔꯒꯗꯤ ꯑꯩꯅ ꯎꯕ ꯃꯇꯝꯗ ꯔꯨꯂꯤꯡ ꯅꯠꯇ꯭ꯔꯒ ꯀꯩꯅꯣ ꯈꯥꯏꯗꯅ ꯍꯧꯖꯤꯛ ꯔꯤꯂꯤꯐꯀꯤ ꯃꯦꯇꯔꯤꯌꯦꯜꯁꯤ ꯉꯔꯥꯡ ꯅꯍꯥꯟ ꯌꯦꯟꯊꯣꯛꯄ ꯃꯥꯜꯂꯦꯕꯀꯣ꯫ ꯑꯗꯨꯁꯨ ꯌꯥꯝ ꯐꯖꯕ ꯄꯣꯠ ꯑꯃꯅꯤ꯫ ꯑꯗꯩ ꯍꯧꯖꯤꯛ ꯔꯤꯂꯤꯐꯀꯤ ꯃꯤꯗꯒꯤ ꯄꯥꯎ ꯄꯤꯔꯛꯄ ꯃꯇꯝꯗ ꯑꯩꯈꯣꯏ ꯁꯨꯃꯥꯏꯅ ꯇꯧꯗꯅ ꯑꯩꯈꯣꯏꯒꯤ ꯔꯤꯂꯤꯐ ꯃꯦꯇꯔꯤꯌꯦꯜꯁꯦ ꯐꯖꯅ ꯑꯩꯈꯣꯏꯒꯤ ꯂꯧꯁꯤꯡꯒꯤꯀꯣ, ꯂꯧ ꯎꯕ ꯌꯥꯗꯕ ꯃꯐꯝꯁꯤꯒꯤꯗꯤ ꯀꯩꯝꯇ ꯄꯤꯕꯤꯗ꯭ꯔꯦ ꯀꯥꯏꯅ ꯍꯥꯏꯕ ꯌꯥꯎꯔꯛꯏ꯫ ꯃꯗꯨꯃꯁꯨ ꯑꯩꯈꯣꯏ ꯌꯦꯡꯕ ꯑꯃ ꯆꯪꯉꯦꯕꯀꯣ꯫ ꯑꯗꯨꯅꯗꯤ ꯇꯁꯦꯡꯅ ꯍꯥꯏꯇꯥꯔꯒꯗꯤ ꯍꯧꯖꯤꯛꯀꯤ ꯂꯥꯟ ꯃꯇꯝꯗ ꯍꯥꯏꯇꯥꯔꯦꯀꯣ, ꯍꯧꯖꯤꯛ ꯄꯨꯔꯥ ꯂꯥꯟꯁꯦ ꯂꯣꯏꯕꯗꯤ ꯅꯠꯇ꯭ꯔꯤꯕ꯫ ꯂꯥꯟ ꯃꯇꯝꯗ ꯄꯥꯟꯕ ꯒꯣꯔꯃꯦꯟꯅꯤ, ꯅꯠꯇ꯭ꯔꯥ? ꯄꯤꯁ ꯃꯇꯝꯗ ꯂꯩꯕ ꯒꯣꯔꯃꯦꯟꯗꯧꯅ ꯍꯦꯛꯇ ꯃꯌꯥꯝ ꯂꯣꯏꯅꯃꯛ ꯅꯤꯡꯕ ꯊꯨꯡꯕ ꯍꯥꯏꯕꯗꯤ ꯊꯨꯡꯍꯜꯂꯣꯏꯕꯀꯣ꯫ ꯊꯨꯡꯕ ꯉꯝꯃꯣꯏ, ꯃꯣꯏꯅ ꯀꯩꯁꯨ ꯉꯝꯃꯣꯏ꯫ ꯍꯧꯖꯤꯛ ꯐꯥꯎꯗ ꯄꯣꯔꯠꯐꯣꯂꯤꯑꯣ ꯌꯦꯟꯊꯣꯛꯇ꯭ꯔꯤꯁꯤꯗꯤ ꯃꯔꯝ ꯈꯔ ꯂꯩꯕꯒꯤꯅꯦꯕ ꯑꯗꯨꯀꯣ꯫ ꯑꯗꯨꯅ ꯁꯤꯒꯤ ꯄꯣꯠꯁꯤ ꯂꯩꯕꯅꯤꯅ ꯍꯧꯖꯤꯛ ꯑꯩꯅ ꯑꯩꯒꯤ ꯋꯥꯈꯜꯗꯗꯤ ꯀꯩꯅꯣꯁꯦ, ꯍꯧꯖꯤꯛꯀꯤ ꯂꯩꯔꯤꯕ ꯑꯩꯈꯣꯏ ꯄ꯭ꯔꯖꯥꯅ ꯃꯌꯥꯝꯅ ꯄꯦꯟꯗ꯭ꯔꯒꯁꯨꯀꯣ, ꯑꯗ ꯉꯁꯥꯏꯒꯤ ꯍꯧꯖꯤꯛꯀꯤ ꯂꯩꯔꯤꯕ ꯑꯩꯈꯣꯏꯒꯤ ꯃꯅꯤꯄꯨꯔꯃꯛꯇꯤ ꯍꯧꯖꯤꯛ ꯍꯧꯖꯤꯛꯀꯤ ꯁ꯭ꯇꯦꯖꯇꯗꯤ ꯍꯧꯖꯤꯛꯀꯤ ꯃꯣꯏꯅ ꯇꯥꯜꯂꯤꯕ ꯗꯥꯕꯤꯗꯨꯒꯤ ꯃꯇꯨꯡ ꯏꯟꯅ ꯑꯩꯈꯣꯏ ꯀꯥꯏꯒꯗ꯭ꯔꯥ ꯍꯥꯏꯕꯒꯤ ꯑꯩꯗꯤ ꯊꯥꯖꯕꯗꯤ ꯂꯩꯇꯦ꯫ ꯑꯗꯨꯕꯨ ꯑꯩꯅ ꯎꯕ ꯃꯇꯝꯗꯗꯤ, ꯑꯩꯅ ꯇꯥꯕ ꯃꯇꯝꯗꯒꯤ ꯑꯩꯈꯣꯏꯒꯤ ꯃꯥꯏꯀꯩꯗꯒꯤ ꯍꯦꯟꯅ ꯃꯈꯣꯏꯒꯤ ꯗꯥꯕꯤꯁꯤ ꯇꯥꯟꯕꯗꯧꯅ ꯇꯧꯋꯦꯕ꯫ ꯑꯁ, ꯋꯥꯔꯤ ꯁꯥꯗ꯭ꯔꯤ ꯀꯩꯒꯤꯅꯣ, ꯋꯥꯔꯤ ꯁꯥꯔꯒ ꯂꯣꯏꯁꯤꯟꯗ꯭ꯔꯤ ꯀꯩꯒꯤꯅꯣ ꯀꯥꯏ ꯍꯥꯏꯕꯁꯦ ꯑꯩꯈꯣꯏꯔꯣꯝꯗ ꯑꯣꯏꯅ ꯊꯣꯛꯑꯦꯕ꯫ ꯑꯩꯈꯣꯏ ꯗꯤꯁꯀꯁꯟꯗ ꯃꯁꯤꯒꯤ ꯃꯔꯣꯟꯁꯦ ꯑꯣꯏꯅ ꯊꯣꯛꯀꯠꯂꯛꯑꯦ ꯍꯥꯏꯕ꯫ ꯃꯣꯏ ꯑꯁꯣꯝ ꯅꯥꯀꯟꯗ ꯀꯩꯁꯨ ꯍꯥꯏꯖꯗ꯭ꯔꯕ꯫ ꯁꯦ, ꯃꯣꯏꯒ ꯋꯥꯔꯤ ꯁꯥꯔꯒ ꯂꯣꯏꯁꯤꯟꯗ꯭ꯔꯤ ꯀꯔꯤꯒꯤꯅꯣ? ꯇꯦꯕꯜꯗ ꯐꯝꯃꯤꯟꯅꯒꯗꯧ ꯅꯠꯇ꯭ꯔꯥ ꯃꯣꯏ ꯀꯧꯔꯒ ꯀꯥꯏꯅ? ꯁꯤꯒꯨꯝꯕ ꯃꯣꯏꯗ ꯍꯦꯟꯅ ꯑꯩꯈꯣꯏꯅ ꯀꯩꯅꯣꯁꯦ ꯃꯊꯣꯠ ꯍꯥꯞꯄꯗꯧꯅ ꯍꯥꯞꯄꯒꯤ ꯃꯑꯣꯡ ꯑꯃ ꯂꯩꯀꯣ꯫ ꯑꯗꯨꯅ ꯃꯁꯤ ꯇꯁꯦꯡꯅ ꯍꯥꯏꯇꯥꯔꯒꯗꯤꯀꯣ, ꯃꯁꯤꯁꯨ ꯈꯔ ꯈꯔ ꯌꯦꯡꯕ ꯐꯩ꯫ ꯑꯗꯨ ꯃꯣꯏꯁꯦ ꯍꯧꯖꯤꯛ ꯀꯩꯝꯇ ꯍꯥꯏꯗꯗꯅ ꯇꯨꯃꯤꯟ ꯇꯨꯃꯤꯟꯅ ꯂꯩꯈꯨꯟꯗ ꯆꯪꯈ꯭ꯔꯕ ꯃꯇꯝꯁꯤꯗ ꯑꯩꯈꯣꯏꯅ ꯀꯧꯊꯣꯛ ꯀꯧꯊꯣꯛꯇꯅ, "ꯅꯣꯏ ꯏꯔꯥꯡꯗꯣ ꯂꯦꯞꯈꯤꯅꯨ, ꯅꯣꯏ ꯗꯤꯃꯥꯟ ꯐꯪꯕ ꯂꯣꯏꯗ꯭ꯔꯤ" ꯀꯥꯏ ꯍꯥꯏꯕꯒꯤ ꯃꯑꯣꯡꯗꯀꯣ ꯇꯧꯕꯁꯤꯁꯨ ꯌꯥꯎꯔꯦ꯫ ꯑꯗꯨꯅ ꯑꯩ ꯃꯁꯤ ꯑꯩ ꯁꯨꯃꯥꯏꯅ ꯍꯥꯏꯔꯒ ꯑꯩ ꯂꯣꯏꯁꯤꯟꯖꯔꯒꯦ꯫ ꯑꯩꯈꯣꯏꯒꯤ ꯍꯧꯖꯤꯛ ꯍꯧꯖꯤꯛ ꯏꯃꯥꯅꯁꯨ ꯐꯣꯡꯗꯣꯛꯄꯤꯈꯤꯕ ꯑꯩꯈꯣꯏꯒꯤ ꯑꯅꯧꯕ ꯂꯩꯉꯥꯛ, ꯑꯅꯧꯕ ꯃꯅꯤꯄꯨꯔꯁꯤꯗ ꯑꯅꯧꯕ ꯂꯩꯉꯥꯛ, ꯀꯔꯝꯕ ꯂꯩꯉꯥꯛꯅꯣ ꯍꯥꯏꯕꯕꯨ ꯑꯩꯈꯣꯏꯒꯤ ꯑꯅꯧꯕ ꯐ꯭ꯔꯦꯁ MLAs, ꯍꯥꯟꯅꯒꯤꯁꯤꯡꯁꯤ ꯅꯠꯇꯕ ꯑꯅꯧꯕ MLAꯁꯤꯡ ꯑꯃ ꯗꯔꯀꯥꯔ ꯂꯩꯔꯕ꯭ꯔꯥ ꯃꯅꯤꯄꯨꯔ ꯀꯟꯅꯅꯕ, ꯃꯅꯤꯄꯨꯔꯗ ꯊꯣꯛꯂꯤꯕ ꯏꯔꯥꯡꯁꯤꯡꯁꯤ ꯂꯣꯏꯁꯤꯟꯅꯕ ꯍꯣꯠꯅꯕꯗ ꯑꯩꯈꯣꯏꯒꯤ ꯁꯦꯟꯇꯔꯒꯤ ꯌꯥꯀꯥ ꯌꯦꯡꯗꯕ ꯑꯗꯨꯒꯨꯝꯕ ꯐ꯭ꯔꯦꯁ MLAꯁꯤꯡ ꯗꯔꯀꯥꯔ ꯑꯣꯏꯔꯕ꯭ꯔꯥ ꯍꯥꯏꯕ ꯋꯥꯍꯪꯁꯤ ꯀꯃꯥꯏꯅ ꯌꯦꯡꯒꯦ? ꯍꯣꯏ, ꯌꯥꯏ, ꯃꯁꯤꯃꯛ ꯍꯥꯏꯕ ꯌꯥꯏ꯫ ꯑꯗꯨꯕꯨ ꯍꯧꯖꯤꯛꯇꯤ ꯐ꯭ꯔꯦꯁꯁꯦ ꯌꯥꯝ ꯐ꯭ꯔꯦꯁ ꯑꯣꯏꯔꯤ ꯀꯣ, ꯄ꯭ꯔꯣꯄꯔꯂꯤꯕꯨ ꯐꯪꯗ꯭ꯔꯤ꯫ ꯑꯗꯨꯒ ꯍꯧꯖꯤꯛꯀꯤ ꯅꯦꯝꯆꯥꯛꯀꯤ ꯀꯩꯅꯣ ꯍꯥꯏꯕꯁꯦ ꯑꯩꯈꯣꯏ ꯇꯥꯕꯗꯤ ꯅꯨꯡꯉꯥꯏꯇꯦ, ꯑꯗꯨꯕꯨ ꯃꯔꯝ ꯑꯃꯗꯤ ꯂꯩꯌꯦꯕ꯫ ꯃꯁꯤ ꯑꯩꯈꯣꯏꯅ ꯂꯥꯏꯔꯤꯛ ꯄꯥꯕ ꯃꯇꯝꯗ to read between the lines ꯍꯥꯏꯅꯀꯣ, ꯌꯥꯝ ꯃꯅꯨꯡꯒꯤ ꯑꯥꯔꯊꯁꯤ ꯌꯥꯎꯅ ꯋꯥꯍꯟꯊꯣꯛ ꯈꯪꯉꯨ ꯍꯥꯏꯕꯁꯦ꯫ ꯅꯦꯝꯆꯥꯛ ꯀꯤꯞꯒꯦꯟꯅꯦ, ꯑꯗꯨꯒ ꯃꯣꯏꯒꯤ ꯃꯟꯇ꯭ꯔꯤ ꯍꯥꯏꯇꯥꯔꯦꯀꯣ, ꯑꯅꯤ ꯑꯃꯈꯛꯅ ꯗꯦꯜꯂꯤꯔꯣꯝꯗꯒꯤ ꯅꯍꯥꯟ ꯐꯣꯡꯗꯣꯛꯈꯤꯕꯗ ꯀꯔꯤ ꯍꯥꯏꯒꯦꯗ, ꯆꯤꯡꯗꯒꯤꯁꯨ ꯇꯝꯗꯒꯤꯁꯨ ꯈꯨꯠꯂꯥꯏ ꯂꯧꯈꯠꯄꯤꯌꯨ ꯍꯥꯏꯌꯦꯕ꯫ ꯃꯁꯤ ꯌꯥꯝ ꯃꯔꯨ ꯑꯣꯏꯕ ꯄꯣꯠ ꯑꯃꯅꯦꯕ꯫ ꯃꯥꯅ ꯕꯐꯔ ꯖꯣꯟ ꯊꯝꯕꯒꯤ ꯃꯊꯧ ꯇꯥꯏ ꯍꯥꯏꯕꯁꯦ, ꯃꯁꯤ ꯑꯩꯈꯣꯏꯅ ꯀꯔꯤꯒꯤꯅꯣ ꯍꯪꯕ ꯌꯥꯏꯕ꯫ ꯇꯝꯄꯥꯛꯇ ꯃꯊꯧ ꯇꯥꯗ꯭ꯔꯦ, ꯇꯝꯄꯥꯛꯇ ꯈꯨꯠꯂꯥꯏ ꯂꯩꯇ꯭ꯔꯦꯕ꯫ ꯆꯤꯡꯗ ꯈꯨꯠꯂꯥꯏ ꯌꯥꯝ ꯂꯩꯔꯤꯕ꯫ ꯃꯣꯏ ꯁꯦꯕꯣꯇꯦꯖ ꯇꯧꯔꯛꯀꯅꯤ ꯍꯥꯏꯕꯒꯤ ꯆꯤꯡꯅꯕ ꯂꯩꯔꯝꯒꯅꯦꯕ꯫ ꯉꯁꯤꯃꯛꯁꯨ ꯈꯕꯔꯒꯤ ꯄꯥꯎꯗ ꯂꯥꯛꯄꯗ ꯀꯥꯡꯆꯨꯞꯂꯣꯝꯒꯤ ꯃꯥꯜꯂꯤꯀꯣ, ꯃꯣꯏꯒꯤ ꯂꯐꯨꯒꯤ ꯐꯥꯔꯝ ꯃꯩ ꯊꯥꯏ ꯀꯥꯏ ꯍꯥꯏꯔꯤꯗꯣ, ꯅꯥꯒꯥꯒꯤꯀꯣ꯫ ꯑꯗꯨꯃꯥꯏꯅ ꯇꯧꯗꯅ ꯃꯉꯣꯟꯗ ꯆꯤꯡꯅꯔꯝꯕ ꯌꯥꯕꯁꯤ ꯍꯧꯖꯤꯛ ꯅꯣꯡꯃꯩꯁꯤꯗꯤ ꯂꯧꯈꯠꯇ꯭ꯔꯤ꯫ ꯁꯨꯗꯒꯤꯁꯨ ꯐꯖꯅ ꯃꯈꯣꯏꯒꯤ ꯀꯩꯅꯣꯗ, ꯀꯦꯝꯇ ꯅꯣꯡꯃꯩ ꯊꯝꯗ꯭ꯔꯤ꯫ ꯅꯣꯡꯃꯩꯁꯤ ꯄꯨꯔ ꯄꯨꯔꯒ ꯆꯠꯄꯁꯤ ꯉꯔꯥꯡ ꯅꯍꯥꯟꯗꯁꯨ ꯌꯥꯝ ꯎꯔꯤꯕꯀꯣ꯫ ꯑꯗꯩ ꯑꯃꯨꯛ ꯁꯨꯒꯤ ꯋꯥꯡꯃꯗ ꯂꯩꯕ ꯅꯣꯡꯃꯩꯁꯦ ꯂꯧꯈꯠꯇꯕꯅꯤꯅ, ꯃꯥꯅ ꯃꯗꯨꯃꯛ ꯗꯥꯏꯔꯦꯛ ꯍꯥꯏꯕꯗꯤ ꯅꯨꯡꯉꯥꯏꯇꯕꯅꯤꯅ, ꯕꯐꯔ ꯖꯣꯟ ꯍꯥꯏꯕꯁꯤ ꯀꯩꯒꯤꯅꯣ ꯍꯥꯏꯕ ꯃꯇꯝꯗ ꯃꯤꯇꯩ ꯆꯪꯕ ꯌꯥꯔꯣꯏ ꯍꯥꯏꯕꯗꯤ ꯅꯠꯇꯦ ꯍꯥꯏꯕ꯫ ꯕꯐꯔ ꯖꯣꯟ ꯍꯥꯏꯕꯗꯤ ꯁꯦꯐ ꯖꯣꯟ ꯍꯥꯏꯕꯒꯨꯝꯕꯅꯦꯕꯀꯣ꯫ ꯑꯗꯨꯅꯗꯤ ꯑꯩꯅ ꯁꯨꯝ ꯈꯟꯕ ꯃꯇꯝꯗ, ꯃꯁꯤ ꯃꯥꯅ ꯗꯥꯏꯔꯦꯛ ꯍꯥꯏꯕꯗꯨꯗꯤ ꯅꯨꯡꯉꯥꯏꯇꯗꯅ ꯏꯟꯗꯥꯏꯔꯦꯛꯂꯤ ꯍꯥꯏꯕ ꯃꯥꯜꯂꯦ꯫ ꯃꯔꯝꯗꯤ ꯀꯩꯅꯣꯗ, ꯕꯐꯔ ꯖꯣꯟ ꯍꯥꯏꯕꯁꯤꯗꯤ ꯒꯣꯔꯃꯦꯟꯒꯤ ꯑꯣꯏꯅꯗꯤ ꯂꯩꯇꯦ꯫ ꯂꯩꯇꯕ ꯄꯣꯠ ꯑꯃ ꯍꯥꯏꯔꯛꯏꯁꯤ ꯀꯔꯤꯅꯣꯗꯤ, ꯃꯥ ꯑꯗꯨꯒꯤ ꯃꯃꯥꯡꯗ ꯅꯨꯃꯤꯠ ꯈꯔꯅꯤꯒꯤꯀꯣ, ꯃꯥ ꯋꯥꯁꯛꯑꯕ ꯃꯇꯨꯡꯗ ꯑꯥꯗ ꯁ꯭ꯇꯦꯠꯃꯦꯟ ꯃꯣꯏ ꯑꯍꯨꯝ ꯄꯤꯕ ꯃꯇꯝꯗ, ꯃꯅꯤꯄꯨꯔꯒꯤ ꯆꯤꯡꯒꯤ ꯑꯃꯁꯨꯡ ꯇꯝꯒꯤ ꯅꯣꯡꯃꯩ ꯂꯧꯈꯠꯄꯤꯌꯨ ꯍꯥꯏꯕꯁꯦ, ꯆꯤꯡꯒꯤ ꯂꯧꯈꯠꯄꯤꯌꯨ ꯍꯥꯏꯇꯥꯔꯒꯗꯤ ꯃꯉꯣꯟꯗ ꯑꯦꯇꯦꯛ ꯇꯧꯔꯛꯄꯁꯨ ꯌꯥꯏꯕꯀꯣ꯫ ꯇꯝꯄꯥꯛꯇ ꯂꯩꯇ꯭ꯔꯦꯗꯤ ꯈꯪꯈ꯭ꯔꯦꯀꯣ꯫ ꯑꯗꯨꯅ ꯃꯣꯏꯗ ꯅꯣꯡꯃꯩꯁꯤ ꯈꯣꯝꯒꯠꯇꯕꯅꯤꯅ, ꯑꯩꯈꯣꯏ ꯀꯔꯤꯒꯨꯝꯕ ꯐ꯭ꯔꯤ ꯃꯨꯚꯃꯦꯟ ꯇꯧꯔꯨꯕ ꯃꯇꯝꯗ ꯅꯠꯇ꯭ꯔꯥ? ꯑꯗꯩ ꯃꯣꯏ ꯑꯁꯣꯝ ꯅꯥꯀꯟ ꯁꯨ ꯀꯥꯡꯕꯨꯅꯁꯨ ꯍꯥꯏꯗꯅ, "ꯆꯠꯂꯣ, ꯇꯧꯕꯇꯕꯨ ꯅꯣꯏ ꯀꯩꯅꯣ ꯌꯥꯎꯔꯒ ꯆꯠꯂꯣ" ꯍꯥꯏꯕꯅꯦꯕ, ꯁꯦꯀ꯭ꯌꯨꯔꯤꯇꯤ ꯌꯥꯎꯔꯒ ꯆꯠꯂꯣ ꯍꯥꯏꯕꯅꯦꯕ꯫ ꯃꯗꯨꯅꯗꯤ ꯌꯥꯗꯦ꯫ ꯍꯧꯖꯤꯛꯇꯤ ꯈꯔ ꯅꯨꯡꯉꯥꯏꯅꯗꯕ, ꯑꯗꯩ ꯒꯣꯔꯃꯦꯟ ꯁꯦꯝꯈ꯭ꯔꯦ, ꯒꯣꯔꯃꯦꯟꯅ ꯃꯣꯏ ꯌꯥꯎꯁꯟꯈ꯭ꯔꯦ꯫ ꯑꯗꯨꯅ ꯑꯩꯈꯣꯏ ꯆꯠꯄ ꯃꯇꯝꯗ ꯅꯣꯡꯃꯩꯗꯤ ꯑꯗꯨꯝ ꯐ꯭ꯔꯤꯗ ꯂꯩꯔꯕꯅꯤꯅ ꯀꯥꯞꯄꯛꯄ ꯌꯥꯏ ꯍꯥꯏꯕꯒꯤ ꯋꯥꯈꯜꯗ ꯃꯥꯅ ꯉꯥꯡꯉꯤꯕꯗꯣ, ꯃꯥꯁꯨ ꯈꯔ ꯃꯆꯤꯟꯁꯦ ꯐ꯭ꯔꯤꯂꯤ ꯑꯣꯏꯅ ꯉꯥꯡꯕ ꯌꯥꯕ ꯅꯠꯇꯦ꯫ ꯃꯥ ꯍꯧꯖꯤꯛ ꯁꯤꯗ ꯂꯥꯛꯄ ꯀꯤꯔꯤꯕꯅꯦꯕ꯫ ꯃꯔꯝꯗꯤ ꯀꯩꯅꯣꯗ, ꯑꯩꯈꯣꯏꯗꯒꯤ ꯅꯠꯇꯦ ꯃꯥꯅ ꯀꯤꯔꯤꯁꯤ, ꯃꯣꯏ ꯃꯁꯦꯟꯗꯒꯤ ꯀꯤꯔꯤꯕꯅꯦꯕ꯫ ꯅꯍꯥꯟꯒꯤ ꯀꯩꯅꯣꯒꯤ ꯌꯨꯝꯒꯤ ꯃꯊꯛ, ꯌꯨꯝ ꯃꯃꯥꯡꯗ ꯑꯦꯇꯦꯛ ꯇꯧꯕꯤꯔꯤꯗꯨꯅꯦꯕ, ꯉꯁꯥꯏ ꯈꯧꯇꯦꯒꯤꯗꯀꯣ꯫ ꯑꯗꯨꯅ ꯁꯤꯒꯨꯝꯕꯒꯤ ꯃꯔꯛꯁꯤꯗ ꯃꯥꯅ ꯍꯥꯏꯔꯤꯕ ꯋꯥꯁꯦ ꯑꯩꯈꯣꯏ ꯌꯥꯝ ꯀꯨꯞꯅ ꯅꯩꯅꯕ ꯆꯪꯉꯤ꯫ ꯑꯗꯨꯒ ꯇꯧꯕꯗꯗꯤ ꯃꯁꯤ ꯃꯥꯅ ꯍꯥꯏꯔꯤꯕꯁꯦ ꯑꯩꯒꯤ ꯋꯥꯈꯜꯗꯗꯤ ꯃꯥꯅ ꯍꯥꯏꯅꯤꯡꯉꯤꯁꯦ ꯀꯩꯅꯣꯗ, ꯅꯣꯏ ꯀꯨꯀꯤꯗꯒꯤ ꯅꯣꯡꯃꯩ ꯂꯧꯈꯠꯄ ꯂꯦꯞꯇ꯭ꯔꯤ, ꯑꯗꯨꯅ ꯗꯦꯟꯖꯔꯅꯤ, ꯑꯗꯨꯅ ꯁꯦꯐ ꯖꯣꯟ ꯊꯝꯕ ꯐꯩꯅ ꯍꯥꯏꯕꯅꯤ ꯍꯥꯏꯗꯅ ꯑꯩꯗꯤ ꯃꯗꯨ ꯑꯣꯏꯔꯝꯒꯗ꯭ꯔꯥ ꯍꯥꯏꯅ ꯑꯩꯒꯤ ꯋꯥꯈꯜꯗ ꯌꯥꯝꯅ ꯆꯤꯡꯅꯕ ꯂꯩ꯫ ꯑꯣꯏꯔꯝꯕꯁꯨ ꯑꯣꯏꯁꯅꯨꯅ ꯈꯜꯂꯤ꯫ ꯑꯗꯨꯒ ꯇꯁꯦꯡꯅ ꯍꯥꯏꯇꯥꯔꯒꯗꯤ ꯂꯝ ꯍꯦꯟꯕ ꯃꯌꯥꯝ ꯂꯩꯔꯒ ꯍꯧꯖꯤꯛ ꯍꯨꯔꯥꯟꯕ ꯌꯥꯗꯦ, ꯑꯗꯩ ꯀꯩꯅꯣ ꯇꯧꯕꯁꯦ, ꯀꯩꯅꯣ, ꯄꯩꯁꯥ ꯆꯥꯕ ꯌꯥꯗꯦ, ꯀꯔꯞꯁꯟ ꯇꯧꯕ ꯌꯥꯗꯦ, ꯁꯤ ꯂꯣ ꯂꯩꯔꯤꯅꯦ ꯑꯗꯨꯝ ꯇꯧꯔꯤꯁꯤꯗꯤ꯫ ꯑꯗꯨꯒꯨꯝꯕꯅꯦꯕꯀꯣ꯫ ꯑꯗꯨꯅ ꯍꯧꯖꯤꯛ ꯅꯣꯡꯃꯩ ꯃꯔꯛꯇꯨꯗ ꯑꯩꯈꯣꯏꯒ ꯆꯪꯉꯨꯔꯒ ꯀꯩꯅꯣꯁꯦ ꯃꯤ ꯁꯤꯟꯅꯔꯛꯄ ꯇꯥ ꯇꯥꯔꯒꯗꯤ ꯍꯧꯖꯤꯛ ꯃꯌꯥꯝ ꯏꯪꯊꯔꯨꯕ ꯃꯌꯥꯝꯁꯦ ꯑꯃꯨꯛ ꯂꯥꯟ ꯍꯧꯒꯠꯂꯛꯀꯗꯣꯏꯅꯦꯕꯀꯣ꯫ ꯑꯩ ꯃꯗꯨꯒꯤ ꯑꯣꯏꯔꯝꯒꯗ꯭ꯔꯥ ꯍꯥꯏꯅ ꯑꯩ ꯑꯗꯨꯃꯥꯏꯅ ꯆꯤꯡꯅꯕ ꯑꯃꯗꯤ ꯂꯩ꯫ ꯑꯗꯣ ꯃꯁꯦ ꯒꯣꯔꯃꯦꯟꯒꯤ ꯃꯥꯏꯀꯩꯗꯒꯤ ꯀꯩꯅꯣ ꯑꯃꯗꯤ ꯁꯦꯡꯗꯣꯛꯐꯝꯗꯤ ꯊꯣꯛꯏ, ꯑꯣꯐꯤꯁꯤꯌꯦꯜ ꯑꯣꯏꯅ꯫ ꯀꯔꯤꯅꯣ ꯗꯤꯄꯨꯇꯤ CMꯅ ꯍꯥꯏꯔꯤꯕ ꯄꯣꯠꯁꯤ ꯀꯔꯤꯅꯣ ꯍꯥꯏꯕꯁꯦ ꯑꯩꯈꯣꯏ ꯃꯌꯥꯝꯗ ꯆꯤꯡꯅꯔꯤꯁꯤ ꯀꯣꯛꯅꯅꯕꯅꯦ, ꯃꯣꯏ ꯑꯣꯐꯤꯁꯤꯌꯦꯜ ꯑꯃꯗꯤ ꯄꯤꯐꯝ ꯊꯣꯛꯑꯦꯕ꯫ ꯃꯔꯝꯗꯤ ꯀꯩꯅꯣꯗꯤ ꯏꯆꯝ ꯆꯝꯕ ꯑꯃꯅ ꯍꯥꯏꯕ ꯅꯠꯇꯦ, ꯗꯤꯄꯨꯇꯤ CM ꯑꯃꯅ ꯍꯥꯏꯔꯛꯄꯅꯤꯅ, ꯃꯈꯣꯏ ꯒꯣꯕꯔꯅꯔ, ꯀꯩꯅꯣꯒꯤ ꯃꯥꯏꯀꯩꯗꯒꯤꯀꯣ, ꯑꯩꯈꯣꯏꯒꯤ ꯁꯦꯀ꯭ꯌꯨꯔꯤꯇꯤꯒꯤ DGꯒꯤ ꯃꯥꯏꯀꯩꯗꯒꯤꯕꯨ ꯑꯣꯏꯔꯣ, ꯆꯤꯐ ꯁꯦꯀ꯭ꯔꯦꯇꯔꯤꯒꯤ ꯃꯥꯏꯀꯩꯗꯒꯤꯕꯨ ꯑꯣꯏꯔꯣ, ꯃꯣꯏ ꯁ꯭ꯇꯦꯠꯃꯦꯟ ꯑꯃꯗꯤ ꯄꯤꯐꯝ ꯊꯣꯛꯑꯦ ꯍꯥꯏꯕꯁꯦ ꯑꯩ ꯑꯗꯨꯃꯥꯏꯅ ꯍꯥꯏꯖꯒꯦ꯫ ꯌꯥꯝ ꯅꯨꯡꯉꯥꯏꯖꯩ꯫